ꯑꯍꯥꯟꯕ ꯑꯣꯏꯅ ꯗꯣꯛꯇꯔꯕꯨ ꯑꯀꯥꯁꯕꯥꯅꯤ ꯏꯝꯐꯥꯜꯒꯤ ꯁ꯭ꯇꯨꯗꯤꯑꯣꯗ ꯇꯔꯥꯝꯅ ꯑꯣꯛꯆꯔꯤ꯫ ꯈꯨꯔꯨꯝꯖꯔꯤ꯫ ꯋꯥꯔꯤ ꯋꯥꯇꯥꯏꯁꯤ ꯍꯧꯗꯣꯔꯛꯄ ꯑꯣꯏꯅ ꯍꯧꯖꯤꯛꯀꯤ ꯃꯇꯝꯗ ꯃꯤꯔꯣꯜ ꯑꯁꯤꯗ ꯂꯩꯔꯤꯕ ꯇꯣꯉꯥꯟ ꯇꯣꯉꯥꯟꯕ ꯅꯍꯥꯁꯤꯡ ꯍꯥꯏꯖꯕ ꯇꯥꯔꯦ ꯗꯣꯛꯇꯔ, ꯀꯔꯤꯒꯨꯝꯕ ꯑꯩꯈꯣꯏꯒꯤ ꯄꯦꯟꯗꯕ, ꯅꯤꯡꯕ ꯊꯨꯡꯗꯕ ꯑꯃ ꯍꯦꯛ ꯂꯥꯛꯄ ꯃꯇꯝꯗ ꯑꯩꯈꯣꯏꯒꯤ ꯃꯇꯝ ꯈꯔ ꯔꯤꯂꯤꯐ ꯐꯪꯅꯅꯕꯒꯤꯗꯃꯛꯇ ꯇꯣꯉꯥꯟ ꯇꯣꯉꯥꯟꯕ ꯑꯩꯈꯣꯏꯒꯤ ꯁꯕꯁꯇꯦꯟꯁꯁꯤꯡ ꯁꯤꯖꯤꯟꯅꯕꯁꯦ ꯑꯗꯨꯃꯛ ꯇꯣꯏꯅ ꯊꯦꯡꯅꯩ꯫ ꯍꯥꯏꯔꯤꯕ ꯃꯌꯥꯝ ꯑꯗꯨꯒꯤ ꯃꯔꯛꯇ ꯑꯩꯈꯣꯏꯅ ꯌꯨ ꯍꯥꯏꯕꯁꯤꯁꯨ ꯌꯥꯝꯅ ꯇꯣꯏꯅ ꯄꯥꯛꯇꯛꯅꯅ ꯁꯤꯖꯤꯟꯅꯕ, ꯑꯗꯨꯒꯨꯝꯕ ꯅꯍꯥ ꯑꯍꯟ ꯈꯥꯛꯇꯅ ꯑꯩꯈꯣꯏ ꯁꯤꯖꯤꯟꯅꯕ ꯑꯗꯨꯒꯨꯝꯕ ꯃꯈꯜꯒꯤ ꯁꯕꯁꯇꯦꯟꯁꯦꯁꯅꯤ꯫ ꯃꯇꯥꯡ ꯑꯁꯤꯗ ꯂꯥꯛꯆꯔꯀꯥꯟꯗ ꯑꯩꯈꯣꯏꯒꯤ ꯌꯨꯁꯤꯅ ꯊꯣꯛꯍꯜꯂꯛꯄ ꯑꯜꯀꯣꯍꯣꯜ ꯗꯤꯄꯦꯟꯗꯦꯟꯁ ꯁꯤꯟꯗ꯭ꯔꯣꯝ ꯍꯥꯏꯕꯁꯤ ꯗꯣꯛꯇꯔ, ꯑꯍꯥꯟꯕ ꯑꯣꯏꯅ ꯃꯁꯤ ꯀꯔꯤꯅꯤ ꯍꯥꯏꯅ ꯑꯩꯈꯣꯏꯒꯤ ꯗꯣꯛꯇꯔꯒꯤ ꯀꯟꯁꯦꯞꯇ ꯂꯩꯕꯒꯦ, ꯈꯔ ꯊꯝꯕꯤꯌꯨ꯫ ꯑꯍꯥꯟꯕꯗ ꯑꯩꯅ ꯃꯌꯥꯝꯗ ꯈꯪꯍꯟꯖꯅꯤꯡꯕꯁꯦ, ꯑꯜꯀꯣꯍꯣꯜ ꯗꯤꯄꯦꯟꯗꯦꯟꯁ ꯁꯤꯟꯗ꯭ꯔꯣꯝ ꯑꯁꯦ ꯑꯩꯈꯣꯏ ꯃꯩꯇꯩꯂꯣꯟꯗ ꯍꯥꯏꯔꯒꯗꯤ ꯌꯨꯗꯒꯤ ꯊꯥꯗꯣꯛꯄ ꯉꯝꯗꯕ ꯑꯣꯔ ꯅꯠꯇ꯭ꯔꯒ ꯌꯨꯗꯒꯤ ꯂꯥꯏꯆꯨꯕ ꯍꯥꯏꯔꯒ ꯈꯪꯅꯩ꯫ ꯃꯁꯤꯗ ꯑꯩꯈꯣꯏꯒꯤ ꯃꯤꯑꯣꯏ ꯑꯁꯤꯅ ꯌꯨꯁꯦ ꯊꯛꯄꯒꯤ ꯃꯑꯣꯡꯁꯦ ꯌꯥꯝ ꯊꯤꯅ ꯄ꯭ꯔꯣꯕ꯭ꯂꯦꯃꯦꯇꯤꯛ ꯑꯣꯏꯕ ꯄꯦꯇꯔꯟꯗ ꯌꯨꯁꯦ ꯊꯛꯂꯛꯑꯕ, ꯍꯥꯏꯕꯗꯤ ꯃꯥꯒꯤ ꯅꯣꯡꯃꯒꯤ ꯇꯧꯐꯝ ꯊꯣꯛꯄ ꯊꯕꯛ ꯏꯪꯈꯥꯡ, ꯃꯥꯒꯤ ꯃꯤ ꯂꯣꯏꯅꯕ ꯇꯤꯟꯅꯕ, ꯃꯥꯒꯤ ꯅꯣꯡꯃꯒꯤ ꯗꯦꯂꯤ ꯔꯨꯇꯤꯟ ꯑꯦꯛꯇꯤꯚꯤꯇꯤꯁꯇ ꯑꯀꯥꯏꯕ ꯄꯤꯔꯛꯑꯕ꯫ ꯁꯝꯅ ꯍꯥꯏꯕꯗ, ꯃꯥꯅ ꯌꯨꯁꯦ ꯑꯩꯈꯣꯏꯒꯤ ꯅꯣꯡꯃ ꯅꯣꯡꯃꯒꯤ ꯈꯖꯤꯛ ꯈꯖꯤꯛ ꯌꯥꯝꯅ ꯌꯥꯝꯕ ꯑꯦꯃꯥꯎꯟꯇ, ꯑꯦꯛꯖꯥꯝꯄꯜ ꯑꯣꯏꯅ ꯍꯥꯏꯕꯗ, ꯑꯍꯥꯟꯕꯗ ꯂꯤꯇꯔ 1, ꯂꯤꯇꯔ 1ꯗꯒꯤ 2, 2ꯗꯒꯤ 3, ꯁꯨꯃꯥꯏꯅ ꯈꯖꯤꯛ ꯈꯖꯤꯛ ꯍꯧꯔꯒ ꯃꯥꯒꯤ ꯅꯤꯁꯥꯁꯤꯒꯤ ꯃꯌꯥꯛꯁꯦ ꯐꯪꯅꯕ ꯍꯣꯠꯅꯕꯗ ꯁꯨꯝ ꯍꯦꯟꯒꯠꯂꯛꯄ, ꯍꯥꯏꯕꯗꯤ ꯇꯣꯂꯔꯦꯟꯁꯀ ꯗꯤꯕꯂꯞ ꯇꯧꯔꯛꯑꯕ, ꯑꯣꯔ ꯅꯠꯇ꯭ꯔꯒ ꯃꯥꯅ ꯌꯨꯁꯦ ꯊꯛꯄꯁꯦ ꯊꯥꯗꯣꯛꯅꯤꯡꯗꯤ ꯊꯥꯗꯣꯛꯅꯤꯡꯕ ꯃꯁꯥꯅ, ꯕꯠ ꯑꯗꯨ ꯑꯣꯏꯔꯒꯁꯨ ꯊꯥꯗꯣꯛꯄꯁꯦ ꯍꯦꯛ ꯉꯝꯗꯕ, ꯑꯣꯔ ꯅꯠꯇ꯭ꯔꯒ ꯌꯨ ꯊꯛꯄꯁꯤꯅ ꯃꯔꯝ ꯑꯣꯏꯔꯒ ꯃꯥꯒꯤ ꯑꯩꯈꯣꯏꯒꯤ ꯏꯟꯇꯔꯄꯔꯁꯅꯦꯜ ꯏꯁꯨ ꯃꯌꯥꯝ ꯑꯃ ꯂꯥꯛꯑꯕ, ꯍꯥꯏꯕꯗꯤ ꯃꯥꯒꯤ ꯅꯨꯄꯤ ꯑꯉꯥꯡ ꯂꯣꯏꯅꯕ, ꯃꯤꯔꯛ ꯇꯤꯜꯂꯛꯄ ꯃꯇꯝꯗ, ꯑꯣꯔ ꯅꯠꯇ꯭ꯔꯒ ꯃꯥꯒꯤ ꯁꯣꯁꯤꯌꯦꯜ ꯑꯃꯗꯤ ꯑꯣꯀꯨꯄꯦꯁꯅꯦꯜ, ꯍꯥꯏꯕꯗꯤ ꯃꯥꯒꯤ ꯅꯣꯡꯃꯒꯤ ꯊꯕꯛ ꯊꯧꯔꯝ, ꯊꯕꯛ ꯃꯐꯝꯗ ꯃꯤꯔꯛ ꯇꯤꯟꯕ, ꯁꯣꯁꯥꯏꯇꯤꯒꯤ ꯗꯦꯕ ꯀꯔꯃ, ꯑꯣꯔ ꯅꯠꯇ꯭ꯔꯒ ꯑꯩꯈꯣꯏꯒꯤ ꯃꯤ ꯄꯨꯟꯕ ꯃꯐꯝꯁꯤꯡꯁꯤꯗ ꯑꯩꯈꯣꯏꯒꯤ ꯑꯀꯥꯏꯕ ꯃꯌꯥꯝ ꯂꯥꯛꯂꯕ, ꯑꯣꯔ ꯅꯠꯇ꯭ꯔꯒ ꯃꯥꯅ ꯌꯨ ꯊꯛꯄꯁꯦ ꯑꯩꯈꯣꯏꯒꯤ ꯇꯨꯝ ꯍꯦꯛ ꯍꯧꯒꯠꯄꯒ ꯑꯩꯈꯣꯏ ꯈꯣꯡ ꯂꯩꯕꯥꯛ ꯇꯥꯗ꯭ꯔꯤꯉꯩꯗ ꯌꯨꯁꯦ ꯍꯥꯟꯅ ꯊꯤꯕ ꯍꯧꯔꯛꯑꯕ, ꯑꯗꯨꯒ ꯃꯥꯅ ꯌꯨ ꯊꯛꯄꯁꯦ ꯑꯩꯈꯣꯏꯒꯤ ꯌꯥꯝꯅ ꯐꯤꯖꯤꯀꯦꯜ ꯍꯖꯥꯔꯠ ꯑꯣꯏꯕ ꯃꯐꯝꯁꯤꯡꯗ, ꯍꯥꯏꯕꯗꯤ ꯃꯥꯒꯤ ꯑꯩꯈꯣꯏꯒꯤ ꯒꯥꯔꯤ ꯗ꯭ꯔꯥꯏꯚꯔ ꯍꯥꯏꯔꯣ, ꯑꯦꯛꯖꯥꯝꯄꯜ ꯑꯣꯏꯅ, ꯃꯁꯤꯗ ꯑꯩꯈꯣꯏꯒꯤ ꯗ꯭ꯔꯥꯏꯚꯤꯡ ꯇꯧꯅ ꯇꯧꯅ ꯌꯨ ꯊꯛꯄ, ꯑꯦꯛꯖꯥꯝꯄꯜ ꯑꯣꯏꯅ ꯄꯦꯁꯦꯟꯖꯔ ꯄꯨꯕ, ꯑꯉꯥꯡ ꯁꯥꯇ꯭ꯔꯒ ꯄꯨꯔꯤꯕ, ꯃꯁꯤ ꯌꯥꯝ ꯔꯤꯁꯀꯤ ꯑꯣꯏꯕ ꯁꯤꯆꯨꯋꯦꯁꯟꯅꯤ꯫ ꯑꯣꯔ ꯅꯠꯇ꯭ꯔꯒ ꯑꯩꯈꯣꯏꯅ ꯑꯩꯈꯣꯏꯒꯤ ꯋꯦꯄꯟꯁꯀ ꯄꯥꯏꯕ ꯃꯐꯝꯁꯤꯡ, ꯒꯟꯒ ꯄꯥꯏꯕ ꯑꯦꯅꯤ ꯁꯤꯟꯐꯝ ꯑꯣꯀꯨꯄꯦꯁꯟ ꯂꯩꯕ ꯃꯐꯝꯁꯤꯗ ꯑꯩꯈꯣꯏꯒꯤ ꯌꯨꯁꯦ ꯊꯛꯑꯒ ꯒꯟꯒ ꯄꯥꯏꯔꯕ, ꯍꯦꯛ ꯁꯥꯎꯕꯗꯣ ꯀꯟꯇ꯭ꯔꯣꯜ ꯉꯝꯗ꯭ꯔꯒꯗꯤ ꯗꯣꯡ ꯍꯥꯏꯅ ꯍꯦꯛꯇ ꯀꯥꯞꯄꯒ ꯍꯦꯛꯇ ꯁꯨꯁꯥꯏꯠ ꯇꯧꯖꯕꯒꯁꯨ ꯌꯥꯎꯗꯣꯏꯅꯤ꯫ ꯑꯣꯔ ꯅꯠꯇ꯭ꯔꯒ ꯃꯈꯣꯏꯗ ꯑꯩꯈꯣꯏꯒꯤ ꯋꯤꯗ꯭ꯔꯣꯋꯦꯜ ꯁꯤꯝꯇꯝꯁꯦ ꯂꯥꯛꯑꯕ, ꯍꯥꯏꯗꯤ ꯌꯨꯁꯦ ꯊꯛꯂꯛꯇꯕ ꯃꯇꯝꯗ ꯋꯤꯗ꯭ꯔꯣꯋꯦꯜ ꯁꯤꯝꯇꯝꯁꯦꯅ ꯈꯥꯡꯕ ꯂꯥꯛꯄ ꯉꯝꯃꯛꯇꯕ, ꯃꯉꯣꯟꯗ ꯂꯩꯇꯥꯐꯝ ꯈꯪꯗꯕ, ꯍꯥꯏꯔꯤꯕ ꯂꯥꯏꯑꯣꯡꯁꯤꯡꯁꯦ ꯂꯥꯛꯇꯥꯔꯒꯗꯤ ꯑꯩꯈꯣꯏꯅ ADS, alcohol dependence syndrome ꯑꯁꯦ, ꯃꯁꯤ ꯑꯩꯈꯣꯏꯅ ꯍꯥꯏꯌꯦꯕ꯫ ꯃꯈꯥ ꯑꯃꯨꯛ ꯆꯠꯊꯖꯔꯀꯥꯟꯗ ꯑꯩꯈꯣꯏꯒꯤ ꯑꯜꯀꯣꯍꯣꯜ ꯗꯤꯄꯦꯟꯗꯦꯟꯁ ꯁꯤꯟꯗ꯭ꯔꯣꯝ ꯍꯥꯏꯕꯁꯤ ꯃꯈꯜ ꯀꯌꯥ ꯊꯣꯛꯅ, ꯍꯥꯏꯕꯗꯤ ꯁ꯭ꯇꯦꯖ ꯀꯌꯥ ꯊꯣꯛꯅ ꯂꯩꯕꯒꯦ? ꯇꯦꯟꯇꯛꯅ ꯊꯝꯕꯤꯌꯨ, ꯗꯣꯛꯇꯔ꯫ ꯑꯜꯀꯣꯍꯣꯜ ꯗꯤꯄꯦꯟꯗꯦꯟꯁ ꯁꯤꯟꯗ꯭ꯔꯣꯝꯁꯤꯒꯤ ꯃꯥꯒꯤ ꯁ꯭ꯇꯦꯖꯦꯁ ꯍꯥꯏꯅꯗꯤ ꯑꯩꯈꯣꯏ ꯍꯥꯏꯗꯦ, ꯑꯗꯨꯕꯨ ꯃꯥꯒꯤ ꯂꯥꯏꯑꯣꯡꯁꯤꯒꯤ ꯁꯤꯚꯤꯌꯔꯤꯇꯤ, ꯍꯥꯏꯕꯗꯤ ꯀꯌꯥꯝ ꯌꯥꯝꯅ ꯁꯥꯊꯤꯒꯦ ꯍꯥꯏꯕꯁꯦ, ꯃꯁꯤ ꯑꯩꯈꯣꯏꯅ ꯁ꯭ꯀꯣꯔ ꯑꯣꯏꯅ ꯄꯥꯜꯂꯒ ꯃꯥꯒꯤ ꯂꯥꯛꯏꯕ ꯂꯥꯏꯑꯣꯡꯁꯤꯗꯒꯤ, ꯁꯤꯝꯇꯝꯁꯤꯗꯒꯤ ꯑꯩꯈꯣꯏꯅ ꯍꯣꯠꯂꯒ ꯑꯣꯜꯂꯦꯕ꯫ ꯃꯗꯨꯗ ꯑꯩꯈꯣꯏꯅ ꯃꯥꯏꯜ ꯇꯨ ꯃꯣꯗꯔꯦꯠ ꯍꯥꯏꯕ ꯑꯃ ꯀꯣ, ꯃꯥꯏꯜ ꯇꯨ ꯃꯣꯗꯔꯦꯠꯁꯤꯅ ꯌꯥꯝ ꯁꯥꯊꯤꯗ꯭ꯔꯤꯕ ꯁ꯭ꯇꯦꯖꯅꯦꯕ꯫ ꯑꯩꯈꯣꯏꯅ OPDꯗꯒ ꯃꯦꯅꯦꯖ ꯇꯧꯕ ꯌꯥꯕ, ꯑꯩꯈꯣꯏꯒꯤ ꯇꯦꯕ꯭ꯂꯦꯠꯅꯒ ꯄꯤꯔꯒ ꯑꯗꯨꯝ ꯃꯦꯅꯦꯖ ꯇꯧꯕ ꯌꯥꯕ꯫ ꯏꯐ ꯁꯤꯗꯁꯤꯗ ꯐꯖꯅ ꯃꯦꯅꯦꯖ ꯇꯧꯍꯧꯗ꯭ꯔꯒꯗꯤ ꯁꯤꯚꯤꯌꯔ ꯋꯤꯗ꯭ꯔꯣꯋꯦꯜ ꯁꯤꯝꯇꯝꯁ ꯍꯥꯏꯅ, ꯁꯤꯗꯤ ꯌꯥꯝ ꯁꯥꯊꯤꯔꯦ꯫ ꯁꯤꯚꯤꯌꯔ ꯋꯤꯗ꯭ꯔꯣꯋꯦꯜ ꯁꯤꯝꯇꯝꯁꯤꯗ ꯑꯅꯤ ꯂꯩ꯫ ꯃꯁꯤꯗꯩꯁꯤꯗ ꯀꯣꯝꯄ꯭ꯂꯤꯀꯦꯁꯟꯗ ꯋꯤꯗ꯭ꯔꯣꯋꯦꯜ ꯁꯤꯖꯔ ꯍꯥꯏꯕ ꯑꯃ, ꯍꯥꯏꯕꯗꯤ ꯁꯥꯔꯩ ꯍꯧꯕ, ꯌꯥꯡ ꯆꯤꯡꯕ, ꯌꯥꯝ ꯁꯥꯊꯤꯕ꯫ ꯑꯣꯔ ꯅꯠꯇ꯭ꯔꯒ ꯑꯩꯈꯣꯏꯗꯒꯤ ꯁꯤꯗꯒꯤ ꯑꯃꯨꯛ ꯍꯦꯟꯖꯟꯈ꯭ꯔꯅ ꯗꯤꯂꯤꯔꯤꯌꯝ ꯇ꯭ꯔꯦꯃꯦꯟ꯫ ꯗꯤꯂꯤꯔꯤꯌꯝ ꯇ꯭ꯔꯦꯃꯦꯟꯁꯤꯅ ꯑꯩꯈꯣꯏꯒꯤ ꯍꯧꯖꯤꯛ ꯌꯨ ꯊꯛꯄꯗ ꯑꯌꯥꯝꯕ ꯃꯤ ꯁꯤꯌꯦ ꯁꯤꯌꯦ ꯍꯥꯏꯅꯩꯁꯦ, ꯗꯤꯂꯤꯔꯤꯌꯝ ꯇ꯭ꯔꯦꯃꯦꯟꯁꯀꯨꯝꯕ ꯁꯤꯒꯤ ꯀꯟꯗꯤꯁꯟꯁꯤꯗ ꯑꯌꯥꯝꯕ ꯑꯣꯏꯗꯣꯏꯅꯦꯕ꯫ ꯑꯍꯥꯟꯕꯒꯤ withdrawal symptom, mild to moderate withdrawal ꯁꯤꯝꯇꯝꯁꯦ ꯑꯩꯈꯣꯏꯅ ꯌꯨ ꯊꯛꯈ꯭ꯔꯕ ꯃꯇꯨꯡꯗ ꯍꯦꯛ ꯂꯥꯁ ꯃꯥꯒꯤ ꯌꯨ ꯊꯛꯈꯤꯕ ꯃꯇꯝꯁꯤꯗꯒꯤ ꯄꯨꯡ 3ꯗꯒꯤ ꯍꯧꯔꯒ ꯄꯨꯡ 12ꯁꯤꯒꯤ ꯃꯅꯨꯡꯁꯤꯗ ꯈꯖꯤꯛ ꯈꯖꯤꯛ ꯍꯧꯔꯛꯑꯅꯤ ꯁꯤꯝꯇꯝꯁꯦ, ꯂꯥꯏꯑꯣꯡꯁꯦ ꯈꯨꯗꯛꯇ ꯍꯧꯒꯟꯗꯦ, ꯇꯞ ꯇꯞꯅ ꯍꯧꯔꯛꯑꯅꯤ꯫ ꯑꯗꯨꯒ ꯄꯤꯛ ꯇꯥꯏꯝ ꯌꯧꯔꯛꯄ ꯇꯥꯏꯃꯤꯡꯁꯤꯅ ꯄꯨꯡ 24ꯗꯒꯤꯅ 48 ꯑꯋꯥꯔꯁ, 24 ꯇꯨ 48 ꯑꯋꯥꯔꯁꯁꯤꯗ ꯄꯨꯔꯥ ꯄꯤꯛ ꯇꯥꯏꯝ ꯑꯣꯏꯔꯛꯑꯅꯤꯕ꯫ ꯁꯤꯒꯤ ꯃꯇꯝꯁꯤꯗ ꯃꯉꯣꯟꯗ ꯑꯣꯏꯔꯛꯀꯗꯕ ꯂꯥꯏꯑꯣꯡꯁꯦ, ꯍꯥꯏꯕꯗꯤ ꯃꯁꯥꯁꯦ ꯂꯩꯇꯥꯐꯝ ꯈꯪꯗꯕ, ꯌꯥꯝꯅ ꯁꯥꯎꯕ ꯊꯨꯔꯛꯄ, ꯊꯨꯅ ꯁꯥꯎꯅꯤꯡꯉꯛꯄ, ꯄꯣꯠ ꯆꯩ ꯂꯪꯈꯥꯏꯅꯤꯡꯉꯛꯄ, ꯊꯨꯒꯥꯏꯅꯤꯡꯉꯛꯄ, ꯍꯨꯃꯥꯡ ꯑꯅꯞꯄꯤ ꯀꯥꯡꯉꯛꯄ, BP ꯋꯥꯡꯉꯛꯄ, ꯇꯨꯝꯕ ꯌꯥꯔꯛꯇꯕ, then ꯑꯗꯨꯒ ꯃꯁꯥꯗ ꯑꯩꯈꯣꯏꯒꯤ ꯇꯧꯐꯝ ꯆꯥꯐꯝ ꯈꯪꯉꯛꯇꯕ, ꯍꯧꯒꯠꯂꯒ ꯄꯪꯆꯠꯇꯒ ꯆꯠꯄ ꯍꯧꯔꯛꯄ꯫ ꯁꯤꯗꯒꯤ ꯈꯔ ꯍꯦꯟꯖꯟꯈ꯭ꯔꯒꯅ ꯑꯃꯨꯛ ꯃꯣꯏꯗ ꯑꯩꯈꯣꯏꯒꯤ ꯃꯤꯠꯇ ꯀꯩꯀꯩ ꯎꯕ, ꯃꯤꯠꯇ ꯑꯗꯨ ꯎꯏ, ꯃꯤꯅ ꯀꯧꯕꯒꯤ ꯈꯣꯟꯖꯦꯜ ꯇꯥꯏ ꯀꯥꯏꯅ ꯍꯥꯏꯕ, ꯃꯤꯍꯨꯟ ꯆꯣꯡꯕ, ꯑꯗꯨꯒ ꯇꯥꯟ ꯆꯥꯗ꯭ꯔꯒꯅ ꯍꯦꯛ ꯅꯨꯄꯤ ꯑꯉꯥꯡꯗꯒ ꯍꯦꯛ ꯆꯤꯡꯅꯕ, ꯍꯦꯛ ꯈꯔ ꯈꯔ ꯌꯥꯎꯔꯛꯄ꯫ ꯁꯤꯁꯤꯅ ꯃꯥꯏꯜ ꯇꯨ ꯃꯣꯗꯔꯦꯠ ꯋꯤꯗ꯭ꯔꯣꯋꯦꯜ ꯁꯤꯝꯇꯝꯁꯅꯦꯕ꯫ ꯑꯗꯨꯒ ꯁꯤꯖꯔ ꯍꯥꯏꯅ ꯑꯩꯈꯣꯏꯅ ꯉꯁꯥꯏꯒꯤ ꯋꯤꯗ꯭ꯔꯣꯋꯦꯜ ꯁꯤꯝꯇꯝꯁꯤꯗ ꯈꯤꯇꯪ ꯁꯤꯚꯤꯌꯔ ꯑꯣꯏꯁꯤꯟꯈ꯭ꯔꯒꯗꯤ, ꯋꯤꯗ꯭ꯔꯣꯋꯦꯜ ꯁꯤꯖꯔꯁꯤꯗ ꯂꯥꯛꯇꯣꯏꯁꯤꯅ ꯌꯨ ꯊꯛꯈ꯭ꯔꯕ ꯃꯇꯨꯡ ꯑꯍꯥꯟꯕꯒꯤ ꯅꯣꯡꯃꯁꯦ, ꯅꯣꯡꯃꯁꯤꯒꯤ ꯃꯅꯨꯡꯗ, ꯍꯥꯏꯕꯗꯤ ꯄꯨꯡ 13ꯗꯒꯤꯅ ꯄꯨꯡ 18 ꯐꯥꯎꯀꯤ ꯃꯅꯨꯡꯁꯤ, ꯁꯤꯅꯦꯕ ꯈ꯭ꯋꯥꯏꯗꯒꯤ ꯋꯤꯗ꯭ꯔꯣꯋꯦꯜ ꯁꯤꯖꯔ ꯇꯧꯒꯟꯕ ꯃꯇꯝꯁꯦ꯫ ꯁꯤꯗꯩꯁꯤꯗ ꯑꯩꯈꯣꯏꯒꯤ ꯂꯩ ꯆꯤꯛꯇꯅ ꯈꯣꯠꯇꯅ ꯈꯪꯍꯧꯗꯅ ꯍꯧꯔꯛꯇꯣꯏꯅꯤ꯫ ꯂꯩꯁꯦ ꯆꯤꯛꯇꯅ ꯏꯒꯁꯦ ꯑꯩꯈꯣꯏꯒꯤ ꯏꯌꯔ ꯋꯤꯟ ꯄꯥꯏꯞꯇꯒꯨꯝꯕ ꯑꯗꯨꯃꯥꯏꯅ ꯆꯪꯕꯗꯒꯤ ꯁꯣ ꯍꯣꯟꯕꯒ ꯐꯨꯟꯗꯅ ꯑꯗꯨꯃꯥꯏꯅ ꯁꯤꯕ ꯌꯥꯎꯋꯦ꯫ ꯑꯗꯨꯒ ꯋꯤꯗ꯭ꯔꯣꯋꯦꯜ ꯁꯤꯖꯔꯁꯇꯒꯤ ꯑꯃꯨꯛ ꯑꯩꯈꯣꯏꯅ ꯐꯖꯅ ꯀꯟꯇ꯭ꯔꯣꯜ ꯇꯧꯍꯧꯗ꯭ꯔꯒꯗꯤ ꯗꯤꯂꯤꯔꯤꯌꯝ ꯇ꯭ꯔꯦꯃꯦꯟꯁ ꯍꯥꯏꯁꯦ ꯌꯥꯝ ꯁꯥꯊꯤꯕ ꯍꯥꯏꯇꯥꯔꯦꯀꯣ꯫ ꯗꯤꯂꯤꯔꯤꯌꯝ ꯇ꯭ꯔꯦꯃꯦꯟꯁꯤꯅ ꯌꯨ ꯊꯛꯈꯤꯕ ꯂꯥꯁ ꯅꯨꯃꯤꯠꯁꯤꯗꯒꯤꯅ ꯑꯍꯥꯟꯕꯒꯤ 3 ꯇꯨ 5 ꯗꯦꯖꯁꯤꯅꯦꯕ ꯈ꯭ꯋꯥꯏꯗꯒꯤ ꯄꯤꯛ ꯑꯣꯏꯒꯟꯕ ꯃꯇꯝꯁꯦ꯫ ꯁꯤꯒꯤ ꯃꯇꯝꯁꯤꯗꯗꯤ ꯑꯃꯨꯛ ꯃꯥ ꯃꯁꯥꯁꯦ ꯈꯪꯖꯔꯔꯣꯏ, ꯑꯩ ꯀꯅꯥꯅꯣ ꯈꯪꯉꯔꯣꯏ, ꯃꯥꯒꯤ ꯑꯀꯣꯏꯕꯗ ꯂꯩꯕ ꯃꯤꯁꯤꯡꯁꯦ ꯀꯅꯥꯅꯣ ꯀꯔꯤꯅꯣ ꯍꯥꯏꯕꯁꯦ ꯈꯪꯉꯔꯣꯏ꯫ ꯆꯣꯏꯔꯣꯟ ꯄꯥꯔꯣꯟ ꯉꯥꯡꯕ ꯍꯧꯔꯛꯑꯅꯤ, ꯀꯣ, ꯃꯤꯠꯇ ꯀꯩꯀꯩ ꯎꯕ ꯍꯧꯔꯛꯑꯅꯤ, ꯐꯃꯨꯡꯗ ꯐꯝꯃꯒ ꯂꯩꯕ ꯉꯝꯃꯛꯑꯔꯣꯏ, ꯍꯧꯒꯠꯅꯤꯡꯉꯅꯤ, ꯀꯣꯏꯆꯠ ꯆꯠꯅꯤꯡꯉꯅꯤ, ꯀꯣ꯫ ꯁꯤꯒꯤ ꯃꯇꯝꯁꯤꯗ ꯑꯩꯈꯣꯏꯅ ꯃꯣꯏꯁꯦ ꯄꯨꯜꯂꯒ ꯊꯝꯕ ꯗꯔꯀꯥꯔ ꯑꯣꯏ, ꯍꯥꯏꯕꯗꯤ ꯔꯤꯁꯇ꯭ꯔꯦꯟ ꯇꯧꯔꯒ ꯊꯝꯗꯣꯏꯅꯦꯕ꯫ ꯔꯤꯁꯇ꯭ꯔꯦꯟ ꯇꯧꯔꯒ ꯊꯝꯕꯁꯦ ꯑꯩꯈꯣꯏꯅ ꯄꯦꯁꯦꯟꯗꯨꯗꯤ ꯒ꯭ꯌꯥꯟ ꯇꯥꯔꯔꯣꯏ꯫ ꯑꯗꯨꯅ ꯄꯦꯁꯦꯟ ꯄꯥꯔꯇꯤꯁꯤꯒꯤ ꯃꯥꯒꯤ ꯀꯟꯁꯦꯟꯠ ꯑꯃ ꯂꯧꯔꯒ, ꯍꯥꯏꯕꯗꯤ ꯃꯥꯁꯦ ꯐꯃꯨꯡꯗꯒꯤ ꯇꯥꯈꯤꯗꯅꯕ, ꯁꯣꯛꯈꯤꯗꯅꯕ, ꯄꯟꯈꯤꯗꯅꯕꯀꯣ, ꯑꯩꯈꯣꯏꯅ ꯔꯤꯁꯇ꯭ꯔꯦꯟ ꯇꯧꯔꯒ ꯊꯝꯃꯦꯕ꯫ ꯍꯥꯏꯔꯤꯕ ꯃꯇꯝꯁꯤꯗ ꯃꯥ ꯊꯥꯗꯣꯛꯑꯒ ꯊꯝꯃꯒꯗꯤ ꯀꯣꯏꯆꯠ ꯆꯠꯂꯒ ꯒꯥꯔꯤꯅꯒ ꯊꯦꯡꯖꯤꯟꯕ, ꯑꯣꯔ ꯅꯠꯇ꯭ꯔꯒ ꯃꯣꯏꯗ ꯑꯀꯤꯕꯁꯨ ꯐꯥꯎꯋꯦꯕ, ꯍꯥꯏꯕꯗꯤ ꯃꯣꯏꯗ ꯃꯃꯤꯠꯇ ꯑꯣꯏꯗ ꯄꯥꯗꯕ ꯃꯌꯥꯝ ꯑꯃ ꯎꯔꯛꯄ, ꯑꯄꯤꯛ ꯑꯄꯤꯛꯄ ꯃꯤ, ꯑꯀꯤ ꯑꯀꯤꯕ ꯃꯁꯛꯁꯤꯡ ꯎꯔꯛꯄꯗꯨꯅ ꯍꯦꯛꯇ ꯃꯣꯏꯁꯦ ꯆꯦꯜꯂꯒ ꯂꯝꯕꯤ ꯁꯣꯔꯣꯛꯇꯒ ꯊꯣꯛꯈ꯭ꯔꯒꯗꯤ ꯒꯥꯔꯤꯅꯒ ꯑꯦꯛꯁꯤꯗꯦꯟ ꯊꯣꯝꯃꯒ ꯁꯤꯔꯤꯁꯦ꯫ ꯁꯤꯒꯨꯝꯕ ꯀꯟꯗꯤꯁꯟꯁꯦ ꯍꯦꯛ ꯌꯥꯎꯋꯦ꯫ ꯃꯁꯤ ꯑꯩꯈꯣꯏ ꯂꯤꯂꯤꯄꯨꯇꯤꯌꯟ ꯍꯦꯂꯨꯁꯤꯅꯦꯁꯟ ꯀꯥꯏꯅ ꯍꯥꯏꯀꯣ꯫ ꯌꯥꯝ ꯊꯤꯅ ꯚꯤꯚꯤꯗ ꯑꯣꯏꯕ ꯍꯦꯂꯨꯁꯤꯅꯦꯁꯟ, ꯍꯥꯏꯕꯗꯤ ꯌꯥꯝ ꯔꯤꯌꯦꯜ ꯑꯣꯏꯕ, ꯑꯩꯈꯣꯏꯅ ꯃꯤꯠꯇ ꯁꯦꯡꯅ ꯎꯕꯁꯦ꯫ ꯁꯨꯃꯥꯏꯅ ꯑꯩꯈꯣꯏꯒꯤ ꯗꯤꯂꯤꯔꯤꯌꯝ ꯇ꯭ꯔꯦꯃꯦꯟꯁꯤꯗꯒꯁꯨ ꯎꯔꯤꯕ ꯔꯤꯌꯦꯂꯤꯇꯤ ꯄꯨꯔꯥ ꯑꯁꯦꯡꯕꯗꯧꯅ ꯎꯏꯌꯦꯕ꯫ ꯑꯗꯨꯅ ꯌꯥꯝꯅ ꯁꯥꯊꯤꯅꯤꯡꯉꯥꯏ ꯑꯣꯏꯕ ꯀꯟꯗꯤꯁꯟꯅꯦꯕ꯫ ꯑꯩꯈꯣꯏꯅ ꯅꯣꯡꯃꯗ ꯃꯤ ꯃꯌꯥꯝ ꯑꯦꯗꯃꯤꯠ ꯇꯧꯕ ꯃꯤ 100ꯁꯤꯒꯤ ꯃꯅꯨꯡꯗ ꯃꯤ ꯑꯍꯨꯝꯗꯒꯤꯅ ꯃꯤ ꯃꯉꯥ, ꯍꯥꯏꯕꯗꯤ 3 ꯇꯨ 5%ꯁꯦ, ꯁꯤꯗꯤ ꯗꯤꯂꯤꯔꯤꯌꯝ ꯇ꯭ꯔꯦꯃꯦꯟꯁꯁꯦ ꯑꯩꯈꯣꯏꯅ ꯑꯗꯨꯝ ꯗꯤꯕꯂꯞ ꯇꯧꯔꯛꯑꯦꯕ ꯌꯨꯒꯤ ꯀꯦꯁꯇ ꯂꯥꯛꯄ ꯃꯇꯝꯗ꯫ 3 ꯇꯨ 5 ꯀꯦꯁꯇꯒꯤ ꯃꯅꯨꯡꯗ 10 ꯇꯨ 20%, ꯍꯥꯏꯕꯗꯤ ꯃꯤ 100ꯒꯤ ꯃꯅꯨꯡꯗ ꯃꯤ 10ꯗꯒꯤꯅ ꯃꯤ 20ꯗꯤ ꯑꯩꯈꯣꯏꯅ ꯍꯤꯗꯥꯛ ꯊꯥꯅ ꯊꯥꯅ ꯀꯟꯕ ꯉꯝꯗꯕꯁꯨ ꯌꯥꯎꯏ, ꯃꯥꯒꯤ ꯃꯣꯔꯇꯦꯂꯤꯇꯤꯁꯦ ꯁꯤꯕ꯫ ꯑꯗꯨꯅ ꯑꯌꯥꯝꯕꯅ ꯌꯨ ꯊꯛꯄꯅ ꯁꯤꯕ ꯍꯥꯏꯅꯩꯁꯦ ꯑꯩꯈꯣꯏꯒꯤ ꯗꯤꯂꯤꯔꯤꯌꯝ ꯇ꯭ꯔꯦꯃꯦꯟꯁꯀꯤ ꯀꯟꯗꯤꯁꯟꯁꯦ ꯁꯤꯗꯩꯅ ꯑꯌꯥꯝꯕ ꯁꯤꯌꯦꯕ꯫ ꯍꯥꯏꯗꯤ ꯑꯩꯈꯣꯏꯅ ꯃꯦꯛꯁꯤꯃꯝ ꯀꯟꯅꯕ ꯍꯣꯠꯅꯔꯒꯁꯨ ꯃꯥꯒꯤ ꯐꯤꯕꯝꯁꯦ ꯌꯥꯝ ꯂꯨꯁꯜꯂꯛꯄ, ꯍꯥꯏꯗꯤ ꯍꯥꯔꯠꯀꯤ ꯄ꯭ꯔꯣꯕ꯭ꯂꯦꯝ ꯂꯥꯛꯁꯜꯂꯛꯄ ꯌꯥꯎꯏ, ꯁꯦꯆꯨꯔꯦꯁꯟ ꯗꯥꯎꯟ ꯑꯣꯏꯔꯛꯄ ꯌꯥꯎꯏ ꯀꯣ꯫ ꯑꯗꯨꯅ BP ꯋꯥꯡꯉꯛꯑꯒ ꯁꯝꯇꯥꯏꯝ BP ꯋꯥꯡꯕ ꯃꯤꯗꯗꯤ BP stroke ꯍꯦꯛ ꯇꯧꯁꯜꯂꯛꯄ ꯌꯥꯎꯏ꯫ ꯑꯗꯨꯅ ꯑꯇꯣꯞ ꯑꯇꯣꯞꯄ ꯀꯣꯃꯣꯔꯕꯤꯗ ꯑꯅꯥꯕ ꯃꯌꯥꯝ ꯑꯃꯁꯨ ꯂꯥꯛꯁꯜꯂꯛꯄꯅꯤꯅ ꯃꯥꯒꯤ ꯐꯤꯕꯝꯁꯦ ꯐꯤꯕꯝꯁꯦ ꯌꯥꯝꯅ ꯂꯨꯁꯤꯜꯂꯛꯄ ꯌꯥꯎꯋꯦꯕ꯫ ꯑꯗꯨꯅ ꯑꯩꯈꯣꯏꯅ ꯍꯤꯗꯥꯛ ꯊꯥꯕ ꯃꯇꯝꯗꯁꯨ ꯌꯥꯝ ꯀꯣꯁꯤꯌꯁ ꯑꯣꯏꯅ ꯄꯪꯊꯥ ꯊꯥꯖꯤꯟꯕ ꯌꯥꯗꯦ ꯍꯥꯏꯕ ꯀꯟꯗꯤꯁꯟꯁꯦ꯫ ꯑꯗꯨꯅ ꯃꯥꯒꯤ ꯁꯤꯕꯒꯤ ꯆꯥꯡꯁꯨ ꯌꯥꯝꯅ ꯋꯥꯡꯉꯤ ꯃꯇꯝꯁꯦ꯫ ꯍꯣꯏ, ꯗꯣꯛꯇꯔ, ꯃꯈꯥ ꯑꯃꯨꯛ ꯆꯠꯊꯖꯔꯀꯥꯟꯗ ꯑꯩꯈꯣꯏꯒꯤ ꯂꯩꯔꯤꯕ ꯅꯍꯥꯁꯤꯡ ꯑꯁꯤꯗ ꯑꯜꯀꯣꯍꯣꯜꯁꯦ ꯁꯤꯖꯤꯟꯅꯔꯕ ꯃꯇꯨꯡꯗ ꯇꯣꯉꯥꯟ ꯇꯣꯉꯥꯟꯕ ꯃꯈꯣꯏꯒꯤ ꯕ꯭ꯔꯦꯟ ꯑꯃꯗꯤ ꯕꯤꯍꯦꯕꯤꯌꯔꯁꯤꯗ ꯑꯗꯨꯛꯀꯤ ꯃꯇꯤꯛ ꯑꯍꯣꯡꯕ ꯀꯌꯥ ꯑꯃꯁꯨ ꯂꯥꯛꯄꯁꯨ ꯑꯩꯈꯣꯏꯅ ꯎꯔꯦ꯫ ꯀꯔꯤ ꯀꯔꯝꯕ ꯑꯍꯣꯡꯕ ꯑꯜꯀꯣꯍꯣꯜꯁꯦ ꯁꯤꯖꯤꯟꯅꯔꯕ ꯃꯇꯨꯡꯗ ꯂꯥꯛꯄ ꯌꯥꯕꯒꯦ? ꯑꯩꯈꯣꯏꯒꯤ ꯕ꯭ꯔꯦꯟ ꯑꯃꯗꯤ ꯃꯥꯒꯤ ꯑꯩꯈꯣꯏꯒꯤ ꯈꯨꯟꯅꯥꯏ ꯑꯁꯤꯗ ꯊꯦꯡꯅꯔꯤꯕ, ꯆꯠꯅꯔꯤꯕ ꯕꯤꯍꯦꯕꯤꯌꯔ ꯃꯌꯥꯝ ꯑꯁꯦ, ꯁꯤꯗ ꯀꯔꯤ ꯑꯍꯦꯟꯕ ꯑꯍꯣꯡꯕ ꯂꯥꯛꯄ ꯌꯥꯕꯒꯦ? ꯇꯦꯟꯇꯛꯅ ꯊꯝꯕꯤꯌꯨ, ꯗꯣꯛꯇꯔ꯫ ꯌꯨꯁꯦ ꯑꯩꯈꯣꯏꯅ ꯅꯣꯡ ꯐꯥꯗꯣꯛ ꯊꯛꯄꯗꯕꯨꯗꯤ ꯀꯩꯁꯨ ꯑꯀꯥꯏꯕ ꯂꯩꯇꯦ, ꯕꯠ ꯑꯩꯈꯣꯏꯅ ꯌꯥꯝꯅ ꯀ꯭ꯔꯣꯅꯤꯛ ꯑꯣꯏꯅ ꯌꯥꯝ ꯀꯨꯏꯅ ꯊꯛꯆꯜꯂꯛꯑꯕ ꯃꯇꯝꯗꯗꯤ ꯌꯨꯁꯦ ꯑꯩꯈꯣꯏꯒꯤ ꯍꯛꯆꯥꯡꯗ ꯁꯨꯝ ꯌꯥꯎꯔꯤꯉꯩ ꯀꯥꯟꯁꯤꯗ ꯑꯩꯈꯣꯏꯒꯤ ꯁꯤꯡꯂꯤ ꯅꯥꯎꯔꯤꯁꯤꯡꯁꯦ, ꯃꯁꯦ ꯑꯩꯈꯣꯏꯒꯤ ꯌꯨꯁꯤꯗ ꯑꯗꯨꯝ ꯑꯦꯗꯖꯁ ꯇꯧꯔꯒ ꯂꯩꯈꯤꯕ, ꯃꯣꯏꯗ ꯑꯗꯨꯝ ꯆꯨꯔꯒ ꯂꯩꯈꯤꯕ ꯌꯥꯎꯋꯦꯕ꯫ ꯃꯁꯦ ꯑꯩꯈꯣꯏꯒꯤ ꯇꯔꯝꯗ ꯍꯥꯏꯔꯒꯗꯤ ꯅ꯭ꯌꯨꯔꯣ ꯑꯦꯗꯥꯞꯇꯦꯁꯟ ꯀꯥꯏꯅ ꯑꯗꯨꯝ ꯍꯥꯏ꯫ ꯍꯥꯏꯔꯤꯕ ꯅ꯭ꯌꯨꯔꯣ ꯑꯦꯗꯥꯞꯇꯦꯁꯟ ꯇꯧꯈꯤꯕꯁꯦ, ꯁꯤꯁꯤꯅ ꯁꯨꯝ ꯀꯨꯏꯁꯜꯂꯀꯥꯟꯗ ꯑꯍꯥꯟꯕꯒꯤ ꯇꯦꯝꯄꯔꯔꯤ ꯆꯦꯟꯖꯦꯁ ꯈꯔ ꯄꯤꯔꯝꯃꯅꯤ꯫ ꯇꯦꯝꯄꯔꯔꯤ ꯆꯦꯟꯖꯦꯁ ꯑꯣꯏꯕ ꯃꯇꯝꯁꯤꯗꯅꯦꯕ ꯑꯩꯈꯣꯏꯅ ꯉꯁꯥꯏꯒꯤ ꯋꯤꯗ꯭ꯔꯣꯋꯦꯜ ꯁꯤꯝꯇꯝꯁ ꯂꯥꯛꯏꯁꯦ꯫ ꯕꯠ ꯋꯤꯗ꯭ꯔꯣꯋꯦꯜ ꯁꯤꯝꯇꯝꯁꯦ ꯍꯟꯖꯟ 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 ꯍꯟꯖꯟꯅ ꯁꯨꯃꯥꯏꯅ ꯁꯨꯝ ꯇꯧꯔꯛꯑꯒꯗꯤ ꯄꯔꯃꯅꯦꯟ ꯆꯦꯟꯖꯦꯁꯇ ꯑꯣꯜꯂꯛꯑꯦꯕ꯫ ꯄꯔꯃꯅꯦꯟ ꯆꯦꯟꯖꯦꯁꯇ ꯑꯣꯜꯂꯛꯄ ꯃꯇꯝꯗꯗꯤ ꯌꯨꯁꯤꯅ ꯍꯛꯆꯥꯡꯗ ꯑꯩꯈꯣꯏꯒꯤ ꯆꯥꯡꯁꯦ ꯊꯛꯂꯛꯇꯕ ꯃꯇꯝ, ꯌꯨꯁꯤꯅ ꯍꯛꯆꯥꯡꯗ ꯅꯦꯝꯊꯔꯛꯄ ꯃꯇꯝꯁꯤꯗ ꯕꯣꯗꯤꯗ ꯑꯩꯈꯣꯏꯒꯤ ꯅ꯭ꯌꯨꯔꯣ ꯀꯦꯃꯤꯀꯦꯜꯁ ꯍꯥꯏꯇꯥꯔꯦ, ꯅ꯭ꯌꯨꯔꯣ ꯇ꯭ꯔꯥꯟꯁꯃꯤꯇꯔ ꯍꯥꯏ ꯑꯩꯈꯣꯏꯒꯤ ꯇꯔꯝꯗ, ꯃꯁꯤ ꯑꯩꯈꯣꯏꯅ ꯌꯥꯝꯅ ꯑꯦꯛꯁꯥꯏꯇꯦꯇꯔꯤ ꯑꯣꯏꯕ ꯄꯣꯠ ꯃꯌꯥꯝ ꯑꯃ ꯏꯟꯀ꯭ꯔꯤꯁ ꯇꯧꯔꯛꯑꯦꯕ꯫ ꯑꯗꯨꯅ ꯑꯩꯈꯣꯏꯒꯤ ꯍꯛꯆꯥꯡꯁꯤꯗ ꯕꯣꯗꯤꯒꯤ ꯑꯩꯈꯣꯏꯒꯤ ꯁꯤꯁꯇꯦꯝ ꯃꯌꯥꯝ ꯑꯃ ꯃꯥꯅ ꯍꯥꯏꯄꯔ ꯑꯦꯛꯁꯥꯏꯇꯦꯠ ꯁ꯭ꯇꯦꯠꯇ ꯂꯥꯛꯄꯗꯒꯤ ꯑꯩꯈꯣꯏꯅ ꯌꯥꯝꯅ ꯁꯤꯝꯄꯦꯊꯦꯇꯤꯛ ꯁꯤꯁꯇꯦꯝ, ꯑꯣꯇꯣꯅꯣꯃꯤꯛ ꯅꯔꯚꯁ ꯁꯤꯁꯇꯦꯝ ꯃꯌꯥꯝꯁꯦ ꯑꯦꯛꯇꯤꯚꯦꯠ ꯇꯧꯔꯛꯑꯦꯕ꯫ ꯑꯦꯛꯇꯤꯚꯦꯠ ꯇꯧꯔꯛꯄꯗꯒꯤ ꯉꯁꯥꯏꯒꯤ ꯗꯤꯂꯤꯔꯤꯌꯝ ꯇ꯭ꯔꯦꯃꯦꯟꯁꯀ ꯂꯥꯛꯑꯦ꯫ ꯕꯠ ꯀꯨꯏꯅ ꯄꯔꯃꯅꯦꯟ ꯆꯦꯟꯖꯦꯁ ꯑꯩꯈꯣꯏꯅ ꯁꯨꯝ ꯂꯥꯛꯑꯒꯗꯤꯀꯣ, ꯌꯨ ꯊꯛꯄꯁꯤꯅ ꯁꯣꯛꯍꯜꯂꯛꯏꯁꯦ ꯑꯩꯈꯣꯏꯒꯤ ꯁꯤꯡꯂꯤ ꯅꯥꯎꯔꯤꯗ, ꯃꯦꯟꯂꯤ ꯑꯜꯀꯣꯍꯣꯂꯤꯛ ꯅ꯭ꯌꯨꯔꯣꯄꯦꯊꯤ ꯀꯥꯏꯅ ꯂꯥꯛꯄ ꯌꯥꯎꯏ꯫ ꯑꯜꯀꯣꯍꯣꯂꯤꯛ ꯅ꯭ꯌꯨꯔꯣꯄꯦꯊꯤ ꯍꯥꯏꯕꯗꯤ ꯄꯦꯔꯤꯐꯦꯔꯦꯜ ꯅ꯭ꯌꯨꯔꯣꯄꯦꯊꯤ ꯂꯥꯛꯄ ꯃꯇꯝꯗꯗꯤ ꯃꯥꯒꯤ ꯈꯣꯡ ꯈꯨꯠꯇ ꯁꯤꯡꯂꯤ ꯅꯥꯎꯔꯤꯁꯤꯡꯁꯦ ꯖꯤꯡ ꯖꯤꯡ ꯂꯥꯎꯕ, ꯄꯤꯟꯅ ꯆꯛ ꯆꯛ ꯊꯤꯟꯕꯗꯧꯅ ꯍꯦꯛ ꯐꯥꯎꯏ ꯍꯥꯏꯕꯒꯨꯝꯕ, ꯈꯣꯡꯌꯥ ꯁꯥꯕꯒꯨꯝꯕ, ꯑꯣꯔ ꯅꯠꯇ꯭ꯔꯒ ꯃꯥꯒꯤ ꯃꯁꯜꯁꯤꯡꯁꯦ ꯑꯩꯈꯣꯏꯅ ꯊꯦꯡꯕꯗꯒꯁꯦ ꯌꯥꯝ ꯅꯥꯕ, ꯂꯦꯞꯄꯒꯁꯦ ꯉꯝꯗꯕ, ꯃꯣꯏꯗ ꯑꯩꯈꯣꯏꯒꯤ ꯕꯦꯂꯦꯟꯁꯀꯁꯦ ꯍꯦꯛ ꯉꯝꯃꯛꯇꯕ, ꯆꯠꯄꯗ ꯌꯥꯝꯅ ꯋꯤꯛꯅꯦꯁ ꯑꯣꯏꯕ꯫ ꯑꯗꯨꯗꯁꯨ ꯅꯠꯇꯅ ꯕ꯭ꯔꯦꯟꯗ ꯑꯩꯈꯣꯏꯒꯤ ꯁꯨꯝ ꯍꯦꯟꯖꯟꯈ꯭ꯔꯒꯗꯤ ꯚꯤꯇꯥꯃꯤꯟꯁꯀꯨꯝꯕ ꯃꯌꯥꯝ ꯋꯥꯠꯁꯜꯂꯛꯄꯗꯒꯤ ꯋꯔꯅꯤꯛꯁ ꯑꯦꯟꯀꯦꯐꯦꯂꯣꯄꯦꯊꯤ ꯀꯥꯏꯅ ꯌꯥꯎꯋꯤ꯫ ꯋꯔꯅꯤꯛꯁ ꯑꯦꯟꯀꯦꯐꯦꯂꯣꯄꯦꯊꯤꯗꯁꯨ ꯇꯧꯔꯤꯁꯤ ꯑꯩꯈꯣꯏꯒꯤ ꯃꯥꯒꯤ ꯒꯦꯠ ꯑꯦꯇꯦꯛꯁꯤꯌꯥ ꯍꯥꯏꯅ ꯆꯠꯄ ꯃꯇꯝꯗ ꯕꯦꯂꯦꯟꯁ ꯄꯨꯕ ꯉꯝꯗꯕ, ꯍꯥꯏꯔꯨꯝ ꯍꯥꯏꯔꯨꯝ ꯆꯠꯄ, ꯑꯣꯔ ꯅꯠꯇ꯭ꯔꯒ ꯑꯩꯈꯣꯏꯒꯤ ꯃꯤꯠꯀꯤ ꯃꯁꯜꯁꯤꯡꯁꯦ ꯁꯣꯛꯆꯜꯂꯛꯄꯗꯒꯤ ꯃꯤꯠꯁꯦ ꯑꯅꯤ ꯑꯅꯤ ꯊꯣꯛꯅꯒ ꯎꯔꯛꯄꯒꯨꯝꯕ, then ꯌꯥꯝ ꯇꯣꯏꯅ ꯇꯣꯏꯅ ꯀꯟꯐ꯭ꯌꯨꯖꯟ, ꯀꯥꯎꯒꯟꯕ, ꯁꯨꯃꯥꯏꯅ ꯂꯥꯛꯄꯒꯨꯝꯕ, ꯁꯤꯒꯨꯝꯕꯁꯦ ꯇꯧꯏꯀꯣ꯫ Then ꯑꯗꯨ ꯅꯠꯇ꯭ꯔꯒ ꯁꯤꯒꯤ ꯄꯣꯠꯁꯤꯗ ꯑꯩꯈꯣꯏꯅ ꯑꯃꯨꯛ ꯂꯥꯌꯦꯡꯍꯧꯗ꯭ꯔꯒꯗꯤ ꯀꯣꯔꯁꯥꯀꯣꯐ ꯁꯤꯟꯗ꯭ꯔꯣꯝ ꯀꯥꯏꯅ ꯑꯃꯨꯛ ꯂꯥꯎꯏ꯫ ꯑꯗꯨꯗꯤ ꯆꯦꯟꯖꯦꯁꯇꯨꯗꯤ ꯄꯔꯃꯅꯦꯟ ꯆꯦꯟꯖꯦꯁꯅꯤ, ꯅꯥꯕ ꯐꯔꯛꯑꯔꯣꯏꯀꯣ꯫ ꯁꯥꯏꯀꯣꯁꯤꯁ ꯀꯥꯏꯅ ꯑꯃꯨꯛ ꯂꯥꯛꯄꯁꯨ ꯌꯥꯎꯏ꯫ ꯃꯥꯒꯤ ꯅꯨꯄꯤ ꯑꯉꯥꯡꯗ, "ꯑꯩꯒꯤ ꯅꯨꯄꯤꯁꯦ ꯑꯇꯣꯞꯄ ꯅꯨꯄꯥꯒ ꯃꯔꯤ ꯂꯩꯅꯩ, ꯑꯇꯣꯞꯄ ꯅꯨꯄꯥꯒ ꯀꯣꯏꯅꯩ, ꯑꯩꯒꯤ ꯕ꯭ꯔꯗꯔ ꯏꯟ ꯂꯣꯒ ꯑꯩꯒꯤ ꯐꯥꯗꯔ ꯏꯟ ꯂꯣꯒ ꯔꯤꯂꯦꯇꯦꯗ ꯑꯣꯏꯅꯩ" ꯀꯥꯏꯅꯒ ꯅꯨꯄꯤꯁꯤꯗ ꯐꯨꯕ ꯍꯧꯔꯛꯄ ꯀꯣ, ꯑꯣꯔ ꯅꯠꯇ꯭ꯔꯒ ꯗꯤꯃꯦꯟꯁꯤꯌꯥ ꯍꯥꯏꯅ꯫ ꯗꯤꯃꯦꯟꯁꯤꯌꯥꯁꯦ ꯑꯩꯈꯣꯏ ꯀꯥꯎꯒꯟꯕꯒꯤ ꯑꯅꯥꯕꯅꯦꯕ꯫ ꯀꯥꯎꯒꯟꯕꯒꯤ ꯑꯅꯥꯕꯁꯦ ꯆꯍꯤ 65 ꯌꯔꯁꯇ ꯑꯌꯥꯝꯕ ꯇꯧꯒꯜꯂꯤ꯫ ꯕꯠ ꯑꯗꯨꯕꯨ ꯌꯨ ꯊꯛꯄ ꯃꯤꯗꯗꯤ ꯃꯥꯒꯤ ꯕ꯭ꯔꯦꯟꯁꯦ ꯁꯨꯝ ꯁꯨꯝ ꯆꯥꯊꯣꯔꯛꯑꯕꯅꯤꯅ ꯆꯍꯤ 65ꯀꯤ ꯕꯤꯐꯣꯔꯗ ꯐꯥꯎꯕ ꯑꯗꯨꯝ ꯑꯔꯂꯤ ꯑꯣꯟꯁꯦꯠ ꯗꯤꯃꯦꯟꯁꯤꯌꯥ ꯑꯗꯨꯝ ꯂꯥꯛꯄ ꯌꯥꯎꯋꯦꯀꯣ꯫ Then ꯁꯤꯅ ꯃꯥꯒꯤ ꯕ꯭ꯔꯦꯟꯗ ꯃꯥꯒꯤ ꯆꯦꯟꯖꯦꯁꯅꯦꯕ꯫ ꯑꯗꯨꯒ ꯃꯥꯒꯤ ꯕꯤꯍꯦꯕꯤꯌꯔꯗꯅ ꯀꯩ ꯀꯩ ꯆꯦꯟꯖꯦꯁ ꯂꯥꯛꯀꯦ ꯍꯥꯏꯕ ꯃꯇꯝꯁꯦ, ꯌꯥꯝꯅ ꯃꯥꯁꯦ ꯑꯩꯈꯣꯏꯒꯤ ꯌꯥꯝ ꯑꯦꯛꯁꯥꯏꯇꯦꯗ ꯑꯣꯏꯔꯛꯑꯅꯤ, ꯌꯥꯝꯅ ꯑꯦꯒ꯭ꯔꯦꯁꯤꯞ ꯑꯣꯏꯔꯛꯑꯅꯤ ꯀꯣ, ꯌꯥꯝ ꯊꯤꯅ ꯚꯜꯒꯔ ꯑꯣꯏꯔꯛꯄ, ꯅꯨꯄꯤ ꯑꯉꯥꯡꯗ ꯐꯨꯕ, ꯄꯣꯠ ꯆꯩ ꯂꯪꯈꯥꯏꯕ, ꯊꯨꯒꯥꯏꯕ, ꯌꯥꯝ ꯊꯨꯅ ꯊꯨꯅ ꯐꯤꯡꯉꯛꯄ, ꯁꯥꯎꯒꯠꯂꯛꯄ, ꯊꯨꯔꯛꯄ꯫ Then ꯁꯤꯒꯨꯝꯕꯁꯤꯅ ꯃꯔꯝ ꯑꯣꯏꯔꯒ ꯃꯣꯏꯁꯦ ꯌꯥꯝ ꯑꯦꯟꯇꯤ ꯁꯣꯁꯤꯌꯦꯜ ꯑꯣꯏꯕ ꯃꯔꯛꯀꯁꯨ ꯌꯥꯎꯋꯦꯀꯣ꯫ ꯑꯗꯣ ꯁꯤꯁꯤꯅꯤ ꯑꯩꯈꯣꯏꯒꯤ ꯕ꯭ꯔꯦꯟꯗ ꯃꯥꯅ ꯊꯣꯛꯍꯟꯕ ꯄ꯭ꯔꯣꯕ꯭ꯂꯦꯝ ꯍꯥꯏꯔꯒꯗꯤ꯫ ꯌꯥꯝ ꯅꯨꯡꯉꯥꯏꯖꯩ꯫ ꯃꯈꯥ ꯑꯃꯨꯛ ꯆꯠꯊꯖꯔꯀꯥꯟꯗ ꯑꯩꯈꯣꯏꯒꯤ ꯑꯜꯀꯣꯍꯣꯜ ꯗꯤꯄꯦꯟꯗꯦꯟꯁ ꯁꯤꯟꯗ꯭ꯔꯣꯝ ꯑꯁꯤ, ꯁꯤꯁꯤꯅ ꯑꯃꯨꯛꯀ ꯑꯩꯈꯣꯏꯒꯤ ꯐꯤꯖꯤꯀꯦꯂꯤ ꯑꯃꯁꯨꯡ ꯁꯥꯏꯀꯣꯂꯣꯖꯤꯀꯦꯂꯤ ꯑꯅꯤ ꯑꯁꯤꯗ ꯀꯔꯝꯕ ꯑꯍꯣꯡꯕ ꯂꯥꯛꯍꯟꯕ ꯌꯥꯕꯒꯦ? ꯇꯦꯟꯇꯛꯅ ꯊꯝꯕꯤꯌꯨ꯫ ꯌꯨꯁꯤꯅ ꯇꯧꯍꯜꯂꯤꯁꯤ, ꯐꯤꯖꯤꯀꯦꯂꯤ ꯇꯧꯍꯟꯕꯁꯦ ꯃꯦꯟꯂꯤ ꯃꯥꯒꯤ ꯂꯤꯚꯔꯗ ꯁꯣꯜꯂꯤꯁꯤ ꯇꯞ ꯇꯞꯅ ꯐꯦꯇꯤ ꯂꯤꯚꯔ ꯊꯣꯛꯑꯝꯃꯅꯤ꯫ ꯐꯦꯇꯤ ꯂꯤꯚꯔꯁꯤꯗ ꯑꯃꯨꯛ ꯐꯍꯧꯗ꯭ꯔꯒꯗꯤ ꯑꯜꯀꯣꯍꯣꯂꯤꯛ ꯍꯦꯄꯥꯇꯥꯏꯇꯤꯁ, ꯍꯦꯄꯥꯇꯥꯏꯇꯤꯁ ꯐꯍꯧꯗ꯭ꯔꯒꯗꯤ ꯑꯃꯨꯛ ꯁꯤꯔꯣꯁꯤꯁ ꯂꯥꯛꯑꯅꯤ꯫ Then ꯑꯗꯔꯁꯇ ꯑꯩꯈꯣꯏꯒꯤ ꯉꯁꯥꯏ ꯑꯩꯅ ꯍꯥꯏꯖꯈꯤꯕ ꯑꯩꯈꯣꯏꯒꯤ ꯕꯣꯗꯤꯁꯤꯗ ꯃꯜꯇꯤꯚꯤꯇꯥꯃꯤꯟꯁ ꯃꯌꯥꯝ ꯑꯃ ꯃꯥꯅ ꯂꯣ ꯑꯣꯏꯍꯜꯂꯦꯕ, ꯁ꯭ꯄꯦꯁꯦꯜꯂꯤ ꯊꯥꯏꯃꯤꯟ ꯍꯥꯏꯁꯦ꯫ ꯊꯥꯏꯃꯤꯟꯁꯦ ꯑꯩꯈꯣꯏꯒꯤ ꯕ꯭ꯔꯦꯟꯁꯤꯗ ꯃꯥꯅ ꯌꯨꯁꯦ ꯃꯥꯅ ꯑꯦꯛꯁꯦꯁꯤꯚꯂꯤ ꯀꯟꯖꯨꯝ ꯇꯧꯈꯤꯕꯅꯤꯅ ꯕ꯭ꯔꯦꯟꯁꯤꯗ ꯋꯥꯠꯂꯛꯄ, ꯑꯗꯨꯅ ꯁꯤꯡꯂꯤ ꯅꯥꯎꯔꯤꯁꯦ ꯌꯥꯝ ꯁꯣꯟꯖꯜꯂꯛꯄꯅꯤꯅ ꯀꯥꯎꯒꯟꯕꯒꯤ ꯑꯅꯥꯕ ꯍꯦꯛ ꯂꯥꯛꯄꯒꯨꯝꯕ, ꯑꯣꯔ ꯅꯠꯇ꯭ꯔꯒ ꯑꯇꯣꯞꯄ ꯑꯩꯈꯣꯏꯒꯤ ꯌꯥꯝ ꯊꯨꯅ ꯚꯤꯇꯥꯃꯤꯟ B12ꯀꯁꯦ ꯋꯥꯠꯄ, ꯑꯗꯨꯅ ꯁꯤꯡꯂꯤ ꯅꯥꯎꯔꯤꯗ ꯁꯣꯛꯆꯜꯂꯛꯄ, B6 ꯋꯥꯠꯆꯜꯂꯛꯄ, ꯑꯣꯔ ꯅꯠꯇ꯭ꯔꯒ ꯑꯦꯅꯤꯃꯤꯌꯥꯁꯨ ꯊꯣꯛꯍꯜꯂꯦꯀꯣ꯫ ꯑꯦꯅꯤꯃꯤꯌꯥ ꯊꯣꯛꯍꯟꯕꯗ ꯅꯠꯇꯅ ꯑꯩꯈꯣꯏꯒꯤ ꯑꯇꯣꯞꯄ ꯏꯂꯦꯛꯇ꯭ꯔꯣꯂꯥꯏꯠꯁ ꯍꯥꯏꯇꯥꯔꯦ, ꯑꯩꯈꯣꯏꯒꯤ ꯀꯦꯜꯁꯤꯌꯝ ꯑꯣꯔ ꯅꯠꯇ꯭ꯔꯒ ꯃꯦꯒꯅꯤꯁꯤꯌꯝ, ꯁꯤꯒꯨꯝꯕꯁꯨ ꯋꯥꯠꯊꯔꯛꯄ, ꯑꯣꯔ ꯅꯠꯇ꯭ꯔꯒ ꯑꯩꯈꯣꯏꯒꯤ ꯁꯨꯒꯔꯒꯤ ꯆꯥꯡꯁꯦ, ꯍꯥꯏꯕꯗꯤ ꯃꯣꯏꯁꯦ ꯆꯥꯛ ꯆꯥꯗꯅ ꯌꯨꯁꯦ ꯑꯗꯨꯝ ꯊꯛꯑꯒ ꯂꯩꯔꯕꯅꯤꯅ ꯃꯣꯏꯗ ꯒ꯭ꯂꯨꯀꯣꯁꯀꯤ ꯆꯥꯡꯁꯦ ꯋꯥꯠꯂꯛꯄꯗꯒꯤ ꯍꯥꯏꯄꯣꯒ꯭ꯂꯥꯏꯁꯦꯃꯤꯌꯥ ꯂꯥꯛꯄꯗꯒꯤ ꯌꯥꯝ ꯇꯣꯏꯅ ꯇꯣꯏꯅ ꯃꯣꯏꯁꯦ ꯋꯥꯟꯊꯕ ꯀꯣ, ꯁꯤꯒꯨꯝꯕ ꯊꯣꯛꯏ꯫ ꯑꯗꯨ ꯅꯠꯇ꯭ꯔꯒꯁꯨ ꯃꯣꯏꯗ ꯍꯥꯔꯠꯇ ꯍꯥꯏꯔꯒꯅ ꯍꯥꯔꯠꯁꯦ ꯆꯥꯎꯊꯣꯛꯏ, ꯌꯨ ꯊꯛꯄ ꯀꯥꯟꯗ ꯍꯥꯔꯠꯁꯦ ꯆꯥꯎꯊꯣꯛꯄ, ꯑꯣꯔ ꯅꯠꯇ꯭ꯔꯒ ꯑꯩꯈꯣꯏꯒꯤ ꯑꯦꯔꯤꯊꯃꯤꯌꯥ ꯀꯥꯏꯅ ꯑꯗꯨꯃꯥꯏꯅ ꯇꯧꯔꯒ ꯁꯤꯕꯁꯨ ꯌꯥꯎꯋꯦ꯫ ꯁꯤꯅ ꯐꯤꯖꯤꯀꯦꯜ ꯆꯦꯟꯖꯦꯁꯅꯤ꯫ ꯑꯗꯨꯒ ꯃꯥꯒꯤ ꯁꯥꯏꯀꯣꯂꯣꯖꯤꯀꯦꯜ ꯆꯦꯟꯖꯦꯁꯇꯅ ꯑꯩꯈꯣꯏꯒꯤ ꯌꯨꯁꯦ ꯇꯣꯏꯅ ꯊꯛꯆꯜꯂꯛꯑꯒꯗꯤ, ꯄꯔꯃꯅꯦꯟ ꯆꯦꯟꯖꯦꯁ ꯂꯥꯛꯁꯤꯜꯂꯛꯑꯒꯗꯤ ꯀꯣꯟꯅ ꯃꯈꯣꯏ ꯋꯥꯈꯜ ꯄꯨꯛꯅꯤꯡꯒꯤ ꯑꯣꯏꯕ ꯑꯅꯥꯕꯁꯨ ꯂꯥꯛꯑꯦꯕ, like anxiety, substance induced anxiety, ꯅꯠꯇ꯭ꯔꯒ ꯗꯤꯄ꯭ꯔꯦꯁꯟ ꯑꯣꯏꯕ ꯌꯥꯏ, ꯑꯣꯔ ꯅꯠꯇ꯭ꯔꯒ ꯂꯣꯡ ꯇꯔꯝꯗ ꯃꯉꯣꯟꯗ ꯁꯥꯏꯀꯣꯁꯤꯁ, ꯉꯁꯥꯏ ꯑꯩꯅ ꯍꯥꯏꯖꯈꯤꯕ ꯅꯨꯄꯤꯗ ꯆꯤꯡꯅꯕ, ꯑꯩꯒꯤ ꯅꯨꯄꯤꯁꯦ ꯅꯨꯄꯥ ꯑꯇꯣꯞꯄ ꯀꯣꯏꯔꯦ, ꯑꯇꯣꯞꯄ ꯑꯇꯣꯞꯄ ꯅꯨꯄꯥꯒ ꯃꯔꯤ ꯂꯩꯅꯩ ꯍꯥꯏꯅ ꯃꯉꯣꯟꯗ ꯐꯨꯕ ꯍꯧꯗꯣꯏꯅꯦ꯫ ꯅꯨꯄꯤꯗꯨꯗꯤ ꯀꯩꯁꯨ ꯃꯔꯥꯜ ꯂꯩꯖꯕ ꯅꯠꯇꯦ꯫ ꯍꯣꯏ, ꯍꯣꯏ꯫ "ꯗꯣꯛꯇꯔ, ꯑꯩꯒꯤ ꯅꯨꯄꯥꯁꯦ ꯑꯩꯁꯦ ꯑꯇꯣꯞꯄ ꯅꯨꯄꯥꯒ ꯃꯔꯤ ꯂꯩꯅꯩ ꯍꯥꯏꯅ ꯑꯩꯉꯣꯟꯗ ꯐꯨꯔꯦ꯫" ꯍꯥꯏꯕꯗꯤ ꯃꯥꯒꯤꯗꯤ ꯂꯥꯏꯅꯥꯅꯤ, ꯂꯥꯏꯑꯣꯡꯅꯤ꯫ ꯍꯣꯏ꯫ ꯁꯤꯒꯨꯝꯕꯁꯤꯡꯁꯦ ꯇꯞꯅ ꯇꯞꯅ ꯂꯥꯛꯄ ꯍꯧꯔꯛꯑꯦꯀꯣ, ꯃꯦꯟꯇꯦꯜꯂꯤ ꯍꯥꯏꯇꯥꯔꯒꯗꯤ꯫ ꯑꯗꯨꯒ ꯇꯨꯝꯕ ꯌꯥꯗꯕ, ꯇꯨꯝꯕ ꯌꯥꯗꯕꯁꯤꯅ ꯑꯩꯈꯣꯏ ꯌꯨꯁꯦ ꯍꯦꯛ ꯂꯦꯞꯈ꯭ꯔꯕ ꯃꯇꯨꯡꯁꯦ ꯑꯍꯥꯟꯕꯒꯤ ꯊꯥ 6ꯁꯦ, 2 ꯃꯟꯁꯇꯒꯤꯅ 6 ꯃꯟꯁꯁꯦ, ꯁꯤꯁꯦ ꯑꯩꯈꯣꯏꯅ ꯄ꯭ꯔꯣꯇ꯭ꯔꯦꯛꯇꯦꯗ ꯋꯤꯗ꯭ꯔꯣꯋꯦꯜ ꯍꯥꯏꯌꯦꯕ꯫ ꯄ꯭ꯔꯣꯇ꯭ꯔꯦꯛꯇꯦꯗ ꯋꯤꯗ꯭ꯔꯣꯋꯦꯜꯁꯤꯗ ꯃꯦꯟꯂꯤ ꯇꯧꯕꯁꯦ ꯇꯨꯝꯕ ꯌꯥꯒꯟꯗꯕ꯫ ꯌꯨ ꯊꯛꯄꯗꯤ ꯂꯦꯞꯄꯦ, ꯑꯩ ꯌꯨ ꯊꯛꯇ꯭ꯔꯦ, ꯑꯗꯨ ꯑꯣꯏꯔꯒꯁꯨ ꯑꯩ ꯇꯨꯝꯕ ꯌꯥꯗꯦ꯫ ꯇꯨꯝꯕ ꯌꯥꯗꯦ ꯍꯥꯏꯕꯒꯤ ꯃꯔꯝꯁꯤꯅ ꯑꯃꯨꯛ ꯌꯨꯁꯦ ꯑꯃꯨꯛ ꯊꯛꯆꯤꯜꯂꯛꯄꯒꯤ ꯆꯥꯟꯁꯦꯁ ꯑꯃꯨꯛ ꯂꯩꯌꯦꯕ꯫ ꯍꯥꯏꯗꯤ ꯍꯣꯏ꯫ ꯌꯨꯁꯦ ꯊꯛꯑꯒ ꯃꯉꯣꯟꯗ ꯄꯣꯊꯥꯗꯣꯏꯕ, ꯇꯨꯝꯗꯣꯏꯅꯤꯅ꯫ ꯍꯣꯏ, ꯍꯣꯏ꯫ ꯑꯗꯨꯅ ꯍꯥꯏꯔꯤꯕ ꯂꯥꯏꯑꯣꯡꯁꯤꯡꯁꯤꯅꯤ ꯃꯥꯒꯤ ꯁꯥꯏꯀꯣꯂꯣꯖꯤꯀꯦꯜ ꯑꯃꯗꯤ ꯐꯤꯖꯤꯀꯦꯜ ꯄꯤꯕ ꯏꯐꯦꯛ ꯍꯥꯏꯔꯒꯗꯤ꯫ ꯍꯣꯏ, ꯌꯥꯝ ꯅꯨꯡꯉꯥꯏꯖꯩ꯫ ꯑꯩꯈꯣꯏꯒꯤ ꯀꯦꯖꯨꯋꯦꯜ ꯗ꯭ꯔꯤꯡꯛꯁꯀꯤ ꯃꯇꯥꯡꯁꯤ ꯌꯧꯁꯤꯟꯖꯗ꯭ꯔꯤꯉꯩ ꯃꯥꯡꯑꯣꯏꯅꯅ ꯍꯥꯏꯖꯕ ꯇꯥꯔꯦ, ꯗꯣꯛꯇꯔ꯫ ꯑꯩꯈꯣꯏꯒꯤ ꯌꯥꯝꯅ ꯅꯍꯥ ꯑꯣꯏꯔꯤꯕ ꯍꯧꯖꯤꯛꯀꯤ ꯃꯇꯝꯒꯤ ꯄꯥꯈꯪ ꯂꯩꯁꯥꯁꯤꯡ, ꯏꯁꯝ ꯁꯝꯅ ꯍꯥꯏꯖꯔꯀꯥꯟꯗ, ꯃꯈꯣꯏꯁꯤꯅ ꯑꯩꯈꯣꯏꯒꯤ ꯀꯔꯤꯒꯨꯝꯕ ꯈꯔ ꯄꯦꯟꯗꯕꯒꯤ ꯅꯠꯇ꯭ꯔꯒꯅ ꯃꯈꯣꯏꯒꯤ ꯅꯨꯡꯁꯤꯅꯕꯒꯤ ꯃꯔꯤ ꯑꯗꯨꯗ ꯌꯥꯝꯅ ꯏꯝꯄꯦꯛ ꯑꯣꯏꯅ ꯑꯩꯈꯣꯏꯒꯤ ꯀꯔꯤꯒꯨꯝꯕ ꯈꯔ ꯃꯈꯣꯏ ꯃꯁꯦꯟꯒꯤ ꯃꯔꯛꯇ ꯅꯨꯡꯉꯥꯏꯅꯗꯕ, ꯅꯤꯡꯉꯥꯏ ꯁꯪꯗꯥꯟꯅꯕ ꯌꯥꯎꯔꯛꯄ ꯃꯇꯝꯗ ꯑꯩꯈꯣꯏꯅ ꯌꯨ ꯑꯁꯤꯅ ꯀꯣꯄꯤꯡ ꯃꯦꯀꯥꯅꯤꯖꯝ ꯑꯣꯏꯅ ꯍꯥꯏꯇꯥꯔꯦ, ꯁꯤꯖꯤꯟꯅꯔꯛꯄꯁꯦ, ꯁꯤꯒꯤ ꯃꯇꯥꯡꯁꯤꯗꯗꯤ ꯗꯣꯛꯇꯔ ꯀꯔꯝꯕ ꯑꯩꯈꯣꯏ ꯃꯦꯊꯠ ꯁꯤꯖꯤꯟꯅꯔꯀꯥꯟꯗ ꯍꯥꯏꯔꯤꯕ ꯁꯤ ꯃꯇꯥꯡꯁꯦ ꯁꯤꯖꯤꯟꯅꯍꯟꯗꯅꯕ, ꯃꯁꯤ ꯃꯇꯥꯡꯁꯦ ꯀꯃꯥꯏꯅ ꯂꯩ? ꯃꯁꯤꯁꯨ ꯌꯥꯝꯅ ꯀꯃꯟ ꯑꯣꯏ꯫ ꯍꯧꯖꯤꯛꯁꯦ ꯑꯩꯈꯣꯏ ꯆꯥꯎꯈꯠꯂꯛꯄꯒꯤ ꯍꯥꯏꯒꯗ꯭ꯔꯥ, ꯌꯨ ꯊꯛꯄꯁꯦ ꯅꯨꯄꯥ ꯈꯤꯇꯪ ꯅꯠꯇꯦ, ꯅꯨꯄꯤꯒꯤꯁꯨ ꯑꯣꯏꯅ ꯌꯥꯝ ꯀꯟꯅ ꯇꯧꯈꯠꯂꯛꯏ꯫ ꯅꯨꯄꯤꯁꯨ ꯑꯗꯨꯝ ꯊꯛꯇꯕ ꯅꯠꯇꯦ, ꯍꯧꯖꯤꯛ ꯌꯥꯝ ꯊꯛꯀꯠꯂꯛꯏꯀꯣ꯫ ꯍꯣꯏ꯫ ꯑꯗꯨꯅ ꯑꯩꯈꯣꯏꯒꯤ ꯁꯥꯎꯅꯔꯦ ꯈꯣꯠꯅꯔꯦ, ꯑꯩꯒꯤ ꯕꯣꯏꯐ꯭ꯔꯦꯟꯒ ꯑꯩꯒꯤ ꯒꯔꯜꯐ꯭ꯔꯦꯟꯒ, ꯑꯣꯔ ꯅꯠꯇ꯭ꯔꯒ ꯑꯩꯒꯤ ꯏꯃꯨꯡ ꯃꯅꯨꯡꯒ ꯃꯤꯒ ꯈꯠꯅꯔꯦ ꯍꯥꯏꯔꯒꯁꯨ, ꯍꯧꯖꯤꯛꯀꯥꯟꯁꯦ ꯅꯨꯄꯤ ꯃꯆꯥ ꯑꯣꯏꯔꯒꯁꯨ ꯖꯁ ꯄꯦꯛ ꯃꯆꯥ ꯑꯃꯇꯪ ꯑꯣꯏꯔꯁꯨ ꯃꯣꯏꯁꯦ ꯄꯥꯏꯕꯤ, ꯌꯨꯃꯛ ꯅꯠꯇ꯭ꯔꯒꯁꯨ ꯑꯩꯈꯣꯏ ꯋꯥꯏꯟ ꯑꯣꯔ ꯅꯠꯇ꯭ꯔꯒ ꯑꯦꯅꯤꯊꯤꯡ ꯕꯤꯌꯔ, ꯃꯣꯏꯁꯨ ꯑꯗꯨꯝ ꯊꯛꯄꯁꯦ ꯍꯧꯖꯤꯛꯀꯥꯟꯁꯦ ꯊꯦꯡꯅꯔꯦ ꯍꯥꯏꯇꯥꯔꯦ꯫ ꯅꯨꯄꯤꯗꯁꯨ ꯏꯚꯟ ꯋꯤꯗ꯭ꯔꯣꯋꯦꯜ ꯁꯤꯝꯇꯝꯁꯦ ꯌꯥꯝꯅ ꯁꯤꯚꯤꯌꯔ ꯑꯣꯏꯅ ꯍꯣꯁꯄꯤꯇꯥꯂꯥꯏꯁ ꯇꯧꯕꯁꯨ ꯌꯥꯝ ꯌꯥꯎꯔꯦ꯫ ꯍꯣꯏ꯫ ꯑꯗꯨꯒ ꯋꯤꯗ꯭ꯔꯣꯋꯦꯜ ꯁꯤꯝꯇꯝꯁꯇ ꯏꯚꯟ ꯃꯣꯏꯁꯦ ꯗꯤꯂꯤꯔꯤꯌꯝ ꯇ꯭ꯔꯦꯃꯦꯟꯁ ꯍꯥꯏꯕꯁꯦ, ꯁꯤꯒꯤ ꯀꯟꯗꯤꯁꯟꯁꯨ ꯑꯩꯅ ꯊꯦꯡꯅꯕꯗ ꯃꯤ ꯑꯃ ꯑꯅꯤ ꯑꯗꯨꯝ ꯁꯤꯈꯤꯕꯁꯨ ꯌꯥꯎꯔꯦ ꯅꯨꯄꯤꯗ꯫ ꯍꯣꯏ꯫ ꯆꯍꯤꯁꯨ ꯌꯥꯝꯅ ꯅꯧꯅꯀꯣ꯫ ꯃꯣꯏꯒꯨꯝꯕꯁꯦ ꯑꯩꯈꯣꯏꯒꯤ ꯃꯥꯒꯤ ꯅꯨꯄꯥꯒ ꯈꯠꯅꯕ, ꯑꯣꯔ ꯅꯠꯇ꯭ꯔꯒ ꯃꯥꯒꯤ ꯐꯥꯗꯔ ꯏꯟ ꯂꯣ, ꯃꯗꯔ ꯏꯟ ꯂꯣꯒ ꯈꯠꯅꯕ, ꯈꯠꯅꯕꯒꯤ ꯋꯥꯗꯁꯨ ꯅꯠꯇꯕ, ꯂꯝꯗꯝꯅꯕ ꯍꯥꯏꯕ ꯑꯃꯁꯨ ꯂꯩ꯫ ꯍꯥꯏꯗꯤ ꯑꯩꯈꯣꯏꯒꯤ ꯂꯩꯀꯥꯏ ꯂꯩꯀꯥꯏꯒꯤ ꯄꯨꯜꯂꯒ ꯑꯩꯈꯣꯏꯒꯤ ꯃꯧꯁꯤꯡꯁꯦ, ꯍꯧꯖꯤꯛꯀꯥꯟꯒꯤ ꯃꯧ ꯅꯍꯥꯁꯤꯡꯁꯦ ꯄꯨꯜꯂꯒ ꯑꯩꯈꯣꯏꯒꯤ, ꯍꯣꯏ, ꯍꯣꯏ꯫ ꯖꯨꯋꯥ ꯀꯨꯃꯥꯔ ꯁꯥꯟꯅꯕ ꯑꯣꯔ ꯅꯠꯇ꯭ꯔꯒ ꯂꯨꯗꯨ ꯁꯥꯟꯅꯕ, ꯁꯤꯗꯁꯨ ꯃꯣꯏ ꯑꯗꯨꯝ ꯍꯦꯛ ꯍꯦꯛ ꯌꯥꯎꯋꯦꯕ꯫ ꯑꯗꯨꯗꯒꯤ ꯅꯤꯁꯥꯗ ꯑꯗꯨꯝ ꯂꯥꯏꯆꯨꯈꯤꯕ ꯍꯥꯏꯇꯥꯔꯦ꯫ ꯁꯤꯒꯨꯝꯕ ꯀꯟꯗꯤꯁꯟꯁꯤꯗ ꯑꯩꯒꯤ ꯕꯣꯏꯐ꯭ꯔꯦꯟꯒ ꯒꯔꯜꯐ꯭ꯔꯦꯟꯒ ꯁꯨꯃꯥꯏꯅ ꯈꯠꯅꯔꯦ ꯍꯥꯏꯔꯒ ꯌꯨꯗ ꯇꯥꯏꯅꯕꯁꯤꯒꯤ ꯃꯥꯒꯤ ꯀꯣꯄꯤꯡ ꯃꯦꯀꯥꯅꯤꯖꯝꯁꯦ ꯁꯣꯝꯗ ꯁꯕꯁꯇꯦꯟꯁꯇ ꯇꯥꯁꯟꯅꯕꯒꯤ ꯃꯍꯨꯠꯇ ꯑꯈꯪ ꯑꯍꯩꯁꯤꯡ ꯃꯌꯥꯝ ꯑꯃ ꯇꯥꯟꯅꯕ ꯑꯣꯔ ꯅꯠꯇ꯭ꯔꯒ ꯃꯥꯒꯤ ꯅꯨꯡꯉꯥꯏꯇꯕꯁꯤꯡꯁꯦ ꯃꯥꯒꯤ ꯌꯥꯝꯅ ꯀ꯭ꯂꯣꯁ ꯐ꯭ꯔꯦꯟꯁ ꯑꯣꯏꯕꯁꯤꯡꯗ ꯍꯥꯟꯅ ꯑꯦꯛꯁꯄ꯭ꯔꯦꯁ ꯇꯧꯊꯣꯛꯑꯒ ꯅꯨꯡꯉꯥꯏꯇꯕꯁꯦ ꯀꯔꯤꯅꯣ ꯍꯥꯏꯕꯁꯦ ꯍꯥꯟꯅ ꯇꯥꯟꯅꯊꯣꯛꯄ ꯍꯥꯏꯇꯥꯔꯦ꯫ ꯍꯥꯏꯕꯗꯤ ꯈꯖꯤꯛ ꯈꯖꯤꯛꯇꯒꯤ ꯉꯁꯥꯏꯒꯤ ꯑꯩꯅ ꯍꯥꯏꯈꯤꯕ ꯇꯣꯂꯔꯦꯟꯁ ꯍꯥꯏꯕꯗꯣ, ꯑꯗꯨ ꯑꯗꯨꯝ ꯗꯤꯕꯂꯞ ꯇꯧꯔꯛꯇꯣꯏꯅꯦꯕ꯫ ꯈꯖꯤꯛ ꯅꯣꯡꯃꯒꯤ ꯄꯦꯛ ꯑꯃꯃꯝ, ꯄꯦꯛ ꯑꯅꯤ ꯑꯍꯨꯝ ꯁꯨꯃꯥꯏꯅ ꯂꯥꯛꯑꯒ꯫ ꯑꯗꯨꯅ ꯉꯁꯥꯏꯒꯤ ꯃꯥꯒꯤ ꯀꯣꯄꯤꯡ ꯃꯦꯀꯥꯅꯤꯖꯝꯁꯦ ꯌꯨꯗꯨꯗ, ꯁꯕꯁꯇꯦꯟꯁꯇꯨꯗ ꯇꯥꯁꯟꯈꯤꯕꯒꯤ ꯃꯍꯨꯠꯇ ꯑꯩꯈꯣꯏꯒꯤ ꯑꯈꯪ ꯑꯍꯩꯁꯤꯡ, ꯃꯥ ꯉꯥꯏꯍꯥꯛꯇꯪꯒꯤ ꯅꯨꯡꯉꯥꯏꯇ꯭ꯔꯦ ꯍꯥꯏꯔꯒꯁꯨ ꯀꯥꯎꯟꯁꯦꯂꯤꯡꯃꯛꯇ ꯑꯣꯏꯔꯁꯨ ꯋꯥꯔꯤ ꯋꯥꯇꯥꯏ ꯁꯥꯟꯗꯣꯛꯄ, ꯀꯥꯎꯟꯁꯤꯜ ꯇꯧꯊꯣꯛꯄ, ꯁꯤ ꯌꯥꯝ ꯗꯔꯀꯥꯔ ꯑꯣꯏꯌꯦꯕ꯫ ꯚꯦꯟꯇꯤꯂꯦꯠ ꯑꯥꯎꯠ ꯇꯧꯊꯣꯛꯄ ꯍꯥꯏꯇꯥꯔꯦ꯫ ꯑꯗꯨꯅ ꯋꯥꯈꯜ ꯂꯩꯅꯥ ꯅꯥꯕꯁꯤꯒ ꯁꯕꯁꯇꯦꯟꯁꯁꯤꯒꯁꯨ ꯌꯥꯝꯅ ꯃꯔꯤ ꯂꯩꯅꯩꯌꯦꯕ꯫ ꯍꯥꯏꯕꯗꯤ ꯋꯥꯈꯜ ꯂꯩꯅꯥ ꯅꯥꯕꯁꯦ ꯌꯨ ꯌꯥꯝ ꯊꯛꯄ ꯃꯤꯅꯁꯨ, ꯅꯣꯠ ꯑꯣꯟꯂꯤ ꯌꯨ, ꯑꯇꯩ ꯁꯕꯁꯇꯦꯟꯁ ꯃꯌꯥꯝ ꯇꯧꯔꯒꯁꯨ ꯋꯥꯈꯜ ꯂꯩꯅꯥ ꯅꯥꯕꯒꯤ ꯆꯥꯡꯁꯦ ꯌꯥꯝꯅ ꯋꯥꯡꯉꯤ꯫ ꯋꯥꯈꯜ ꯂꯩꯅꯥ ꯅꯥꯔꯀꯥꯟꯗꯁꯨ ꯑꯃꯨꯛ ꯌꯨꯁꯤꯗ ꯑꯃꯨꯛ ꯇꯥꯏꯅꯔꯛꯑꯦꯕ, ꯍꯥꯏꯕꯗꯤ ꯃꯥꯒꯤ ꯑꯋꯥ ꯄꯣꯊꯥꯐꯝꯁꯦ ꯌꯨ ꯑꯣꯏꯔꯛꯄ꯫ ꯑꯗꯨꯅ ꯃꯁꯦ ꯑꯩꯈꯣꯏꯅ ꯕꯥꯏ ꯗꯤꯔꯦꯛꯁꯅꯦꯜ ꯔꯤꯂꯦꯁꯟꯁꯤꯞ ꯂꯩꯅꯩ ꯍꯥꯏꯇꯥꯔꯦ, ꯚꯥꯏꯁ ꯚꯔꯁꯥ꯫ ꯑꯩꯁꯦ ꯁꯨꯃꯥꯏꯅ ꯗꯤꯄ꯭ꯔꯦꯁꯟ ꯂꯥꯛꯑꯦ ꯑꯣꯔ ꯅꯠꯇ꯭ꯔꯒ ꯑꯩꯁꯦ ꯁꯕꯁꯇꯦꯟꯁ ꯌꯨꯁꯇ ꯁꯨꯃꯥꯏꯅ ꯑꯦꯗꯤꯛ ꯑꯣꯏꯔꯛꯑꯦ ꯍꯥꯏꯔꯒꯗꯤ ꯃꯅꯥꯛ ꯅꯛꯄ ꯁꯥꯏꯀꯣꯂꯣꯖꯤꯁ ꯑꯣꯔ ꯅꯠꯇ꯭ꯔꯒ ꯁꯥꯏꯀꯤꯌꯥꯇ꯭ꯔꯤꯁ, ꯃꯦꯟꯇꯦꯜ ꯍꯦꯜꯊ ꯁ꯭ꯄꯦꯁꯤꯌꯦꯂꯤꯁ ꯑꯃ ꯌꯥꯝ ꯊꯨꯅ, ꯍꯤꯗꯥꯛꯃꯛꯇ ꯆꯥꯗ꯭ꯔꯒꯁꯨ ꯀꯥꯎꯟꯁꯦꯂꯤꯡ ꯑꯣꯏꯅ ꯌꯥꯝ ꯊꯨꯅ ꯇꯧꯍꯧꯕ꯫ ꯁꯤ ꯍꯥꯏꯍꯟꯅꯤꯡꯉꯦ꯫ ꯍꯣꯏ, ꯗꯣꯛꯇꯔ, ꯃꯈꯥ ꯑꯃꯨꯛ ꯆꯠꯊꯖꯔꯀꯥꯟꯗ, ꯍꯧꯖꯤꯛꯀꯤ ꯃꯇꯝꯗꯗꯤ ꯑꯩꯈꯣꯏꯒꯤ ꯅꯍꯥ ꯑꯍꯟ ꯈꯥꯏꯗꯅ ꯀꯦꯖꯨꯋꯦꯜ ꯗ꯭ꯔꯤꯡꯛꯁꯦ ꯌꯥꯝꯅ ꯑꯩꯈꯣꯏ ꯅꯣꯡ ꯐꯥꯗꯣꯛ ꯄꯨꯜꯂꯀꯥꯟꯗ, ꯄꯥꯔꯇꯤ ꯑꯃ ꯇꯧꯔꯀꯥꯟꯗ ꯒ꯭ꯂꯥꯁ ꯑꯃ ꯌꯥꯎꯕꯅꯤ ꯅꯠꯇ꯭ꯔꯒꯅ ꯌꯥꯎ ꯑꯃ ꯊꯛꯄꯅꯤ, ꯃꯁꯤꯗ ꯊꯣꯏꯗꯣꯛꯅ ꯑꯀꯥꯏꯕ ꯂꯩꯔꯣꯏ ꯀꯥꯏ ꯍꯥꯏꯕꯒꯤ ꯑꯔꯥꯟꯕ ꯅꯦꯔꯦꯇꯤꯞꯁ ꯑꯃ ꯑꯗꯨꯃꯛ ꯑꯩꯈꯣꯏꯒꯤ ꯈꯨꯟꯅꯥꯏ ꯑꯁꯤꯗꯁꯨ ꯁꯟꯗꯣꯔꯛꯏ ꯍꯥꯏꯖꯕ ꯇꯥꯔꯦ, ꯗꯣꯛꯇꯔ꯫ ꯁꯤꯒꯤ ꯑꯔꯥꯟꯕ ꯅꯦꯔꯦꯇꯤꯞꯁꯤꯗꯒꯤ ꯃꯈꯥ ꯑꯃꯨꯛ ꯆꯠꯊꯖꯔꯀꯥꯟꯗ, ꯍꯥꯏꯔꯤꯕ ꯑꯩꯈꯣꯏ ꯀꯦꯖꯨꯋꯦꯜ ꯗ꯭ꯔꯤꯡꯛꯁꯤꯅ ꯀꯌꯥꯝ ꯌꯥꯝꯅ ꯃꯥꯒꯤ ꯔꯦꯒꯨꯂꯔ ꯗ꯭ꯔꯤꯡꯛꯁ ꯑꯣꯏꯅ ꯄꯨꯁꯤꯜꯂꯛꯄ ꯌꯥꯕꯒꯦ, ꯍꯥꯏꯔꯤꯕ ꯂꯝꯕꯤ ꯑꯗꯨꯗ ꯆꯪꯁꯤꯜꯂꯛꯄ ꯌꯥꯕꯒꯦ ꯍꯥꯏꯕꯗꯨ ꯇꯦꯟꯇꯛꯅ ꯊꯝꯕꯤꯌꯨ꯫ ꯀꯦꯖꯨꯋꯦꯜ ꯗ꯭ꯔꯤꯡꯛꯁ ꯍꯥꯏꯁꯦ ꯑꯩꯈꯣꯏꯅ ꯑꯩꯈꯣꯏꯒꯤ ꯁꯣꯁꯥꯏꯇꯤꯁꯤꯒꯤ ꯍꯥꯏꯇꯥꯔꯦ, ꯑꯩꯈꯣꯏ ꯃꯅꯤꯄꯨꯔꯒꯤ ꯑꯣꯏꯅ, ꯍꯥꯏꯕꯗꯤ ꯑꯩꯈꯣꯏ ꯂꯝꯁꯤꯒꯤ ꯑꯣꯏꯅ ꯑꯩꯈꯣꯏꯒꯤ ꯌꯨ ꯊꯛꯄ ꯍꯥꯏꯕꯁꯦ ꯑꯩꯈꯣꯏꯒꯤ ꯀꯜꯆꯔꯦꯜꯂꯤ ꯑꯦꯛꯁꯦꯞꯇꯦꯟꯁꯅꯦꯕ꯫ ꯍꯥꯏꯗꯤ ꯑꯦꯅꯤ ꯗꯦꯕ ꯀꯔꯃ, ꯑꯦꯅꯤ ꯐꯦꯁꯇꯤꯚꯦꯜ ꯑꯣꯔ ꯅꯠꯇ꯭ꯔꯒ ꯑꯦꯅꯤ ꯁꯦꯂꯦꯕ꯭ꯔꯦꯁꯟ ꯑꯣꯔ ꯑꯦꯅꯤ ꯑꯩꯈꯣꯏꯒꯤ ꯍꯔꯥꯎ ꯀꯨꯝꯍꯩ ꯑꯃ ꯇꯧꯕ ꯃꯇꯝꯗ, ꯁꯤꯕꯗꯒꯤ ꯍꯧꯔꯒ ꯄꯣꯛꯄꯗꯒꯤꯀꯣ, ꯍꯥꯏꯔꯤꯕ ꯃꯐꯝꯁꯤꯗ ꯑꯩꯈꯣꯏꯒꯤ ꯌꯨꯁꯦ ꯌꯥꯎꯗꯕ ꯌꯥꯗꯦꯕ꯫ ꯑꯗꯨꯅ ꯃꯐꯝꯁꯤꯗ ꯑꯩꯈꯣꯏꯅ ꯀꯦꯖꯨꯋꯦꯜ ꯗ꯭ꯔꯤꯡꯛꯁ ꯑꯣꯏꯅ, ꯀꯦꯖꯨꯋꯦꯜ ꯗ꯭ꯔꯤꯡꯛꯁ ꯑꯣꯏꯅ ꯈꯤꯇꯪ ꯄꯦꯛ ꯑꯃꯃꯝ ꯑꯅꯤꯅꯤ ꯁꯤꯗꯒꯤ ꯑꯗꯨꯝ ꯍꯦꯛ ꯊꯛꯑꯒ ꯃꯉꯣꯟꯗ ꯑꯩꯈꯣꯏꯒꯤ ꯏꯐꯦꯛꯁꯦ, ꯀꯥꯝ ꯗꯥꯎꯟ ꯑꯣꯏꯕ ꯏꯐꯦꯛ, ꯌꯥꯝꯅ ꯃꯉꯣꯟꯗ ꯁꯨꯗꯤꯡ ꯑꯣꯏꯕ ꯏꯐꯦꯛ, ꯁꯨꯃꯥꯏꯅ ꯅꯨꯡꯉꯥꯏꯈꯤꯕ, ꯇꯨꯝꯕ ꯍꯦꯛ ꯌꯥꯈꯤꯕꯒꯨꯝꯕ, ꯇꯦꯟꯁꯟ ꯍꯦꯛ ꯂꯩꯔꯒ ꯈꯖꯤꯛ ꯈꯖꯤꯛꯇꯒꯤ ꯁꯨꯃꯥꯏꯅ ꯑꯩꯈꯣꯏꯒꯤ ꯇꯣꯂꯔꯦꯟꯁꯁꯦ ꯇꯞꯅ ꯇꯞꯅ ꯗꯤꯕꯂꯞ ꯇꯧꯔꯛꯇꯣꯏꯅꯤꯀꯣ꯫ ꯑꯗꯨꯅ ꯕꯣꯗꯤꯁꯤꯅ ꯌꯨꯁꯦ ꯈꯖꯤꯛ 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 ꯁꯨꯝ ꯗꯤꯃꯥꯟ ꯇꯧꯕ ꯍꯧꯔꯛꯄ꯫ ꯑꯗꯨꯅ ꯁꯤꯒꯤ ꯀꯟꯗꯤꯁꯟꯁꯤꯗ ꯑꯩꯈꯣꯏꯅ ꯍꯧꯖꯤꯛꯀꯤ ꯃꯥꯒꯤ ꯀꯦꯖꯨꯋꯦꯜ ꯗ꯭ꯔꯤꯡꯛꯁꯤꯗ ꯑꯩꯈꯣꯏꯒꯤ ꯑꯦꯗꯤꯛꯇ ꯑꯣꯜꯂꯛꯄꯒꯤ ꯆꯥꯡꯁꯦ, ꯃꯁꯤ ꯑꯣꯜꯍꯜꯂꯣꯏꯒꯦ ꯍꯥꯏꯔꯒꯗꯤ ꯃꯥ ꯃꯁꯥꯅ ꯃꯁꯥꯒꯤ ꯁꯦꯜꯐ ꯑꯦꯁꯇꯤꯝ ꯍꯥꯏꯇꯥꯔꯦ, ꯑꯣꯔ ꯅꯠꯇ꯭ꯔꯒ ꯃꯥꯒꯤ ꯁꯦꯜꯐ ꯏꯐꯤꯀꯦꯁꯤꯁꯦ, ꯍꯥꯏꯗꯤ ꯑꯩ ꯍꯦꯟꯖꯟꯗꯕ ꯌꯥꯗꯦ, ꯑꯩ ꯌꯥꯝ ꯃꯌꯥꯝ ꯇꯧꯅꯔꯤꯕ ꯆꯥꯡꯁꯤꯗꯒꯤ ꯈꯖꯤꯛ ꯈꯖꯤꯛꯇꯤ ꯌꯥꯎꯔꯒꯁꯨ ꯌꯥꯝ ꯍꯦꯟꯖꯟꯗꯅ ꯊꯛꯄ, ꯍꯥꯏꯕꯗꯤ ꯃꯥꯒꯤ ꯃꯦꯅꯔꯁꯁꯦ ꯌꯥꯝꯅ ꯑꯩꯈꯣꯏꯒꯤ ꯉꯥꯛꯅ ꯗꯤꯁꯤꯄ꯭ꯂꯤꯟ ꯑꯃ ꯂꯩꯕ ꯍꯥꯏꯇꯥꯔꯦ꯫ ꯗꯤꯁꯤꯄ꯭ꯂꯤꯟ ꯑꯃ ꯂꯩꯔꯒ ꯐꯖꯅ ꯆꯠꯂꯒꯗꯤ, ꯑꯣꯔ ꯅꯠꯇ꯭ꯔꯒ ꯃꯥ ꯃꯁꯥꯗ ꯑꯩꯁꯦ ꯀꯥꯏꯊꯔꯛꯇꯅꯕ ꯑꯩ ꯏꯁꯥꯗꯒꯤ ꯍꯦꯟꯅ ꯑꯋꯦꯔ ꯑꯣꯏꯔꯒ ꯆꯠꯂꯒꯗꯤ ꯃꯁꯤ ꯑꯦꯗꯤꯛꯁꯟ ꯂꯣꯝꯗ ꯇꯥꯗꯅꯕ ꯑꯩꯈꯣꯏꯅ ꯍꯣꯠꯅꯍꯧꯔꯒꯗꯤ ꯍꯥꯏꯇꯥꯔꯦ, ꯆꯥꯟꯁꯦꯁ ꯑꯣꯐ ꯃꯥꯒꯤ ADS ꯂꯣꯝꯗ ꯑꯣꯟꯈꯤꯗꯅꯕꯁꯦ ꯍꯥꯏꯗꯤ ꯌꯥꯝꯅ ꯍꯟꯊꯩ ꯍꯥꯏꯇꯥꯔꯦ, ꯏꯐ ꯃꯥꯅ ꯀꯟꯇ꯭ꯔꯣꯜ ꯇꯧꯍꯧꯔꯒꯗꯤ꯫ ꯍꯣꯏ, ꯑꯩꯈꯣꯏꯒꯤ ꯂꯩꯔꯤꯕ ꯑꯜꯀꯣꯍꯣꯜ ꯗꯤꯄꯦꯟꯗꯦꯟꯁ ꯁꯤꯟꯗ꯭ꯔꯣꯝ ꯍꯥꯏꯕꯗꯤ ꯌꯥꯝꯅ ꯇꯣꯏꯅ ꯑꯩꯈꯣꯏꯒꯤ ꯌꯨꯁꯤꯕꯨ ꯅꯤꯁꯥ ꯑꯃ ꯑꯣꯏꯅ ꯁꯤꯖꯤꯟꯅꯔꯤꯕ ꯍꯥꯏꯔꯤꯁꯤꯅ ꯑꯁꯤꯅ ꯑꯩꯈꯣꯏꯒꯤ ꯁꯃꯥꯖ ꯑꯃꯁꯨꯡ ꯃꯥꯒꯤ ꯏꯃꯨꯡ ꯃꯅꯨꯡꯗ ꯀꯌꯥꯝ ꯌꯥꯝꯅ ꯁꯥꯐꯨ ꯄꯤꯕ ꯌꯥꯕꯒꯦ? ꯇꯦꯟꯇꯛꯅ ꯊꯝꯕꯤꯌꯨ꯫ ꯌꯨ ꯊꯛꯄ ꯍꯥꯏꯕꯁꯤꯅ ꯁꯃꯥꯖꯁꯤꯗ ꯑꯁꯨꯛꯀꯤ ꯃꯇꯤꯛ ꯑꯀꯥꯏꯕ ꯄꯤꯀꯣ꯫ ꯃꯁꯤ ꯏꯚꯟ ꯁꯃꯥꯖꯁꯤꯗ ꯅꯠꯇꯅ ꯃꯥꯒꯤ ꯏꯃꯨꯡ ꯃꯅꯨꯡ, ꯃꯦꯟꯂꯤ ꯃꯥꯒꯤ ꯏꯃꯨꯡ ꯃꯅꯨꯡꯗ, ꯏꯚꯟ ꯃꯁꯤ ꯑꯩꯈꯣꯏꯅ ꯐꯦꯃꯤꯂꯤ ꯗꯤꯖꯤꯖ ꯍꯥꯏꯅꯕꯨ ꯍꯥꯏꯕ ꯌꯥꯏꯀꯣ꯫ ꯍꯥꯏꯕꯗꯤ ꯐꯦꯃꯤꯂꯤ ꯗꯤꯖꯤꯖ ꯍꯥꯏꯕꯁꯤꯗꯤ ꯌꯨ ꯊꯛꯏꯕ ꯄꯦꯁꯦꯟ ꯃꯥ ꯃꯁꯥ ꯈꯤꯇꯪ ꯅꯠꯇꯦꯕ ꯅꯥꯔꯛꯇꯣꯏꯁꯦ꯫ ꯃꯥꯁꯨ ꯅꯥꯔꯅꯤ, ꯃꯥꯒꯤ ꯏꯃꯨꯡ ꯃꯅꯨꯡꯗꯨꯗ ꯂꯩꯃꯤꯟꯅꯔꯤꯕ, ꯁ꯭ꯄꯦꯁꯦꯜꯂꯤ ꯃꯥꯒꯤ ꯁ꯭ꯄꯥꯎꯁ, ꯃꯥꯒꯤ ꯅꯨꯄꯤꯗ, ꯑꯣꯔ ꯅꯠꯇ꯭ꯔꯒ ꯃꯥꯒꯤ ꯃꯃꯥ ꯃꯄꯥ, ꯅꯠꯇ꯭ꯔꯒ ꯃꯥꯒꯤ ꯃꯆꯤꯟ ꯃꯅꯥꯎ, ꯃꯥꯒꯤ ꯃꯆꯥꯁꯤꯡꯁꯤꯗ ꯀꯣ, ꯑꯁꯨꯛꯀꯤ ꯃꯇꯤꯛ ꯍꯥꯏꯕꯗꯤ ꯌꯥꯝꯅ ꯑꯣꯠꯄ ꯅꯩꯕ, ꯑꯩꯈꯣꯏ ꯄꯣꯠ ꯆꯩ ꯂꯪꯈꯥꯏꯕ, ꯊꯨꯒꯥꯏꯕ, ꯁꯨꯃꯥꯏꯅ ꯇꯧꯕꯁꯤꯅ ꯃꯔꯝ ꯑꯣꯏꯔꯒ, ꯁ꯭ꯄꯦꯁꯦꯜꯂꯤ ꯃꯥꯒꯤ ꯁ꯭ꯄꯥꯎꯁꯇ ꯍꯥꯏꯇꯥꯔꯦ, ꯃꯥꯒꯤ ꯅꯨꯄꯤꯗ, ꯃꯁꯤꯗ ꯑꯩꯈꯣꯏꯒꯤ ꯔꯤꯂꯦꯁꯟꯁꯤꯞꯁꯦ ꯀꯥꯏꯊꯔꯛꯄ ꯇꯞꯅ ꯇꯞꯅ꯫ ꯑꯗꯨꯗꯒꯤ ꯑꯩꯈꯣꯏꯒꯤ ꯇ꯭ꯔꯁ ꯏꯁꯨꯁꯦ ꯍꯥꯏꯕꯗꯤ ꯋꯥꯠꯂꯛꯄ, ꯍꯥꯏꯗꯤ ꯀꯝꯃ꯭ꯌꯨꯅꯤꯀꯦꯁꯟ ꯃꯣꯏꯒꯤ ꯃꯔꯛꯇ ꯐꯖꯅ ꯂꯩꯔꯛꯇ꯭ꯔꯕꯅꯤꯅ ꯇ꯭ꯔꯁ ꯏꯁꯨꯁꯦ ꯋꯥꯠꯂꯛꯄꯗꯒꯤ ꯗꯤꯚꯣꯔꯁ ꯇꯧꯕꯒꯤ ꯆꯥꯡ ꯑꯣꯔ ꯅꯠꯇ꯭ꯔꯒ ꯁꯦꯄꯔꯦꯠꯇ ꯂꯩꯅꯕꯒꯤ ꯆꯥꯡ ꯌꯥꯝꯅ ꯋꯥꯡꯉꯦ꯫ ꯅꯝꯕꯔ 2ꯗ ꯃꯣꯏꯗ ꯗꯣꯃꯦꯁꯇꯤꯛ ꯚꯥꯏꯂꯦꯟꯁ, ꯍꯥꯏꯕꯗꯤ ꯅꯨꯄꯤꯗ ꯑꯉꯥꯡꯗ ꯐꯨꯕ, ꯉꯁꯥꯏ ꯑꯩꯅ ꯍꯥꯏꯖꯈꯤꯕꯗꯣ, ꯃꯥꯒꯤ ꯅꯨꯄꯤꯁꯦ ꯑꯇꯣꯞꯄ ꯅꯨꯄꯥ ꯃꯔꯤ ꯂꯩꯅꯔꯝꯃꯅꯤꯅ꯫ ꯁꯤꯗꯤ ꯃꯅꯨꯡꯒꯤꯅꯦꯕ, ꯀꯅꯥꯝꯇꯅ ꯈꯪꯕ ꯅꯠꯇꯦꯕ꯫ ꯃꯌꯥꯝꯅ ꯎꯗꯣꯏꯁꯤꯗꯤ ꯌꯨ ꯊꯛꯑꯒ ꯃꯥꯒꯤ ꯅꯨꯄꯤꯗ ꯐꯨꯕꯤ ꯍꯥꯏꯕꯒꯨꯝꯕ, ꯚꯥꯏꯂꯦꯟꯁ ꯍꯧꯔꯛꯄ, ꯑꯉꯥꯡꯗ ꯐꯨꯕꯤꯕ ꯍꯧꯔꯛꯄ, ꯃꯃꯥ ꯃꯄꯥꯗ ꯐꯨꯕ ꯈꯣꯠꯄ ꯍꯧꯔꯛꯄ꯫ ꯑꯗꯨꯒ ꯅꯝꯕꯔ 3ꯗ ꯈ꯭ꯋꯥꯏꯗꯒꯤ ꯏꯝꯄꯣꯔꯇꯦꯟ ꯑꯣꯏꯅ ꯃꯥꯒꯤ ꯃꯆꯥꯁꯤꯡꯁꯦ ꯁꯥꯏꯀꯣꯂꯣꯖꯤꯀꯦꯜ, ꯑꯩꯈꯣꯏꯒꯤ ꯑꯉꯥꯡꯁꯤꯡꯗ ꯌꯥꯝ ꯇ꯭ꯔꯣꯃꯥ ꯄꯤꯕ, ꯆꯥꯏꯜꯍꯨꯗ ꯁꯥꯏꯀꯣꯂꯣꯖꯤꯀꯦꯜ ꯇ꯭ꯔꯣꯃꯥ꯫ ꯍꯥꯏꯗꯤ ꯄꯤꯛꯏꯉꯩꯗꯒꯤ ꯍꯧꯅ ꯑꯉꯥꯡꯁꯤꯒꯤ ꯃꯃꯥ ꯃꯄꯥꯁꯦ ꯌꯨ ꯊꯛꯑꯒ ꯂꯥꯎꯅꯕ, ꯈꯠꯅꯕꯁꯤꯅ ꯃꯣꯏꯗ ꯌꯥꯝꯅ, ꯍꯥꯏꯕꯗꯤ ꯑꯩꯈꯣꯏꯒꯤ ꯌꯥꯝꯅ ꯅꯨꯡꯉꯥꯏꯇꯕ ꯇ꯭ꯔꯣꯃꯥ ꯑꯆꯧꯕ ꯑꯃ ꯄꯤ꯫ ꯑꯗꯨꯅ ꯃꯣꯏꯁꯦ ꯆꯥꯎꯔꯀꯥꯟꯗ, ꯍꯥꯏꯕꯗꯤ ꯃꯤꯔꯛ ꯇꯤꯟꯕ ꯃꯇꯝꯗ ꯏꯀꯥꯏꯖꯖꯔꯛꯄ, ꯍꯥꯏꯗꯤ ꯑꯩꯒꯤ ꯏꯄꯥꯁꯦ ꯌꯨ ꯊꯛꯄ, ꯌꯨ ꯉꯥꯎꯕꯒꯤ ꯃꯆꯥꯅꯤ ꯀꯥꯏꯅ ꯂꯩꯁꯥꯕꯤꯒ ꯐꯥꯔꯀꯥꯟꯗ ꯃꯣꯏꯗ ꯏꯀꯥꯏꯖꯔꯛꯄ, ꯑꯗ ꯁ꯭ꯀꯨꯜ ꯀꯥꯕ ꯏꯀꯥꯏꯔꯛꯄ, ꯃꯤꯔꯛ ꯇꯤꯟ ꯍꯩꯅꯔꯛꯇꯕ, ꯑꯗꯒꯤ ꯇꯞ ꯇꯞꯅ ꯃꯣꯏꯒꯤ ꯑꯦꯀꯥꯗꯃꯤꯛ ꯄꯔꯐꯣꯔꯃꯦꯟꯁꯇ ꯀꯥꯏꯔꯛꯄꯗꯒꯤ ꯃꯣꯏꯁꯦ ꯂꯥꯏꯔꯤꯛ ꯂꯥꯏꯁꯨꯗ ꯀꯥꯏꯊꯔꯛꯄꯗꯒꯤ ꯀꯣꯟꯅ ꯇꯞꯅ ꯇꯞꯅ ꯗꯤꯄ꯭ꯔꯦꯁꯟ, ꯑꯦꯟꯖꯥꯏꯇꯤꯁꯨ ꯑꯗꯨꯝ ꯌꯥꯎꯋꯦꯕ꯫ ꯁꯦꯝ ꯑꯗꯨꯃꯥꯏꯅ ꯃꯥꯒꯤ ꯏꯃꯨꯡ ꯃꯅꯨꯡꯗ ꯂꯩꯃꯤꯟꯅꯔꯤꯕ ꯃꯥꯒꯤ ꯅꯨꯄꯤ ꯑꯣꯔ ꯅꯠꯇ꯭ꯔꯒ ꯃꯥꯒꯤ ꯃꯃꯥ ꯃꯄꯥꯗꯨꯁꯨ ꯁꯦꯝ ꯇꯨꯝꯕ ꯌꯥꯗꯕꯒꯤ ꯄ꯭ꯔꯣꯕ꯭ꯂꯦꯝ, ꯗꯤꯄ꯭ꯔꯦꯁꯟ, ꯑꯦꯟꯖꯥꯏꯇꯤ ꯌꯥꯝꯅ ꯊꯣꯛꯍꯜꯂꯦ꯫ ꯃꯁꯤꯅ ꯃꯥꯒꯤ ꯏꯃꯨꯡ ꯃꯅꯨꯡꯗ ꯂꯩꯕ ꯃꯤꯗꯀꯣ, ꯁꯃꯥꯖꯇ ꯀꯩꯀꯩ ꯄꯤ ꯍꯥꯏꯔꯒꯗꯤ ꯌꯨ ꯊꯛꯄꯁꯤꯅ ꯑꯩꯈꯣꯏꯒꯤ ꯗ꯭ꯔꯪꯀꯟ ꯗ꯭ꯔꯥꯏꯚ ꯍꯧꯖꯤꯛ ꯑꯗꯨꯝ ꯌꯥꯝ ꯀꯃꯟ ꯑꯣꯏꯔꯤ꯫ ꯍꯥꯏꯗꯤ ꯑꯦꯛꯁꯤꯗꯦꯟ ꯊꯣꯛꯄ, ꯑꯦꯅꯤ ꯌꯥꯎꯁꯪ ꯃꯇꯝꯗ, ꯑꯦꯅꯤ ꯀꯥꯡ ꯃꯇꯝꯗ, ꯑꯦꯅꯤ ꯐꯦꯁꯇꯤꯚꯦꯜ ꯂꯥꯛꯄ ꯃꯇꯝꯗ ꯗ꯭ꯔꯪꯀꯟ ꯗ꯭ꯔꯥꯏꯚ ꯇꯧꯕꯁꯦ, ꯁꯤꯅ ꯑꯩꯈꯣꯏꯒꯤ ꯑꯦꯛꯁꯤꯗꯦꯟꯇꯦꯜ ꯏꯟꯖꯨꯔꯤꯁꯀꯤ ꯆꯥꯡ ꯌꯥꯝꯅ ꯋꯥꯡꯍꯜꯂꯤ꯫ ꯑꯣꯔ ꯅꯠꯇ꯭ꯔꯒ ꯁꯨꯁꯥꯏꯠ ꯇꯧꯕꯁꯨ, ꯍꯥꯏꯗꯤ ꯌꯨ ꯊꯛꯆꯜꯂꯒ ꯁꯤꯔꯅꯤ, ꯑꯣꯔ ꯅꯠꯇ꯭ꯔꯒ ꯈꯪꯍꯧꯗꯅ ꯅꯣꯡꯃꯩꯒ ꯍꯦꯛ ꯀꯥꯞꯁꯤꯜꯂꯒ ꯁꯤꯈꯤꯕꯒꯨꯝꯕ, ꯑꯣꯔ ꯅꯠꯇ꯭ꯔꯒ ꯑꯩꯈꯣꯏꯒꯤ ꯃꯦꯔꯥꯏꯇꯦꯜ ꯔꯦꯞ, ꯃꯦꯔꯥꯏꯇꯦꯜ ꯔꯦꯞ ꯍꯥꯏꯁꯤꯅ ꯅꯨꯄꯤ ꯃꯁꯥꯅ ꯌꯥꯗꯅ ꯌꯨ ꯊꯛꯆꯜꯂꯒ ꯇꯧꯕ ꯐꯣꯔꯁꯐꯨꯜꯂꯤ ꯀꯣ, ꯁꯤꯁꯨ ꯑꯗꯨꯝ ꯀꯦꯁ ꯌꯥꯝ ꯂꯩꯇꯕ ꯅꯠꯇꯦ꯫ ꯑꯣꯔ ꯅꯠꯇ꯭ꯔꯒ ꯑꯩꯈꯣꯏꯒꯤ ꯄꯔꯐꯣꯔꯃꯦꯟꯁꯇ, ꯍꯥꯏꯕꯗꯤ ꯃꯥꯒꯤ ꯊꯕꯛ ꯏꯪꯈꯥꯡꯁꯦ ꯇꯧꯔꯛꯑꯔꯣꯏ, ꯌꯨ ꯊꯛꯑꯕꯅꯤꯅ ꯃꯥꯒꯤ ꯀꯣꯒꯅꯤꯁꯟꯗ ꯑꯀꯥꯏꯕ ꯂꯥꯛꯑꯅꯤ, ꯀꯟꯁꯦꯟꯇ꯭ꯔꯦꯁꯟꯗ, ꯑꯦꯇꯦꯟꯁꯟꯗ ꯀꯥꯏꯔꯛꯑꯕꯅꯤꯅ ꯖꯣꯕꯁꯦ ꯀꯥꯏꯊꯔꯛꯑꯅꯤ, ꯖꯣꯕꯇ ꯐꯖꯅ ꯐꯣꯀꯁ ꯇꯧꯕ ꯉꯝꯃꯔꯣꯏ, ꯃꯥꯒꯤ ꯀꯂꯤꯛꯁꯤꯡꯗ, ꯀꯣ-ꯋꯥꯔꯀꯔꯁꯤꯡꯗ ꯀꯣꯟꯐ꯭ꯂꯤꯛꯁ ꯇꯣꯏꯅ ꯊꯣꯛꯑꯅꯤ, ꯌꯨ ꯊꯛꯑꯕꯅꯤꯅ ꯂꯥꯎꯅꯔꯕꯅꯤꯅ꯫ ꯑꯗꯨꯅ ꯃꯣꯏꯁꯦ ꯁꯣꯁꯥꯏꯇꯤꯗ ꯑꯟꯑꯦꯝꯄ꯭ꯂꯣꯏꯃꯦꯟ ꯑꯣꯏꯕꯒꯤ ꯆꯥꯡ ꯑꯃꯁꯨ ꯃꯁꯤꯅ ꯔꯤꯖꯟꯅꯦꯅ ꯈꯜꯂꯦꯕ ꯁꯣꯁꯥꯏꯇꯤꯗ꯫ ꯑꯩꯈꯣꯏ ꯀ꯭ꯂꯤꯅꯤꯀꯦꯜ ꯗꯥꯏꯒꯅꯣꯁꯤꯁ ꯁꯤꯒꯤ ꯇꯥꯡꯀꯛꯁꯤ ꯌꯧꯔꯛꯇ꯭ꯔꯤꯉꯩ ꯃꯥꯡ ꯑꯣꯏꯅ ꯍꯥꯏꯖꯕ ꯇꯥꯔꯦ, ꯀꯝꯃꯨꯅꯤꯇꯤ ꯕꯦꯁ ꯔꯤꯍꯦꯕꯁꯤꯅ ꯃꯁꯤꯒꯤ ꯃꯇꯥꯡꯁꯤꯗ ꯂꯥꯏꯅꯥ ꯑꯁꯤꯗ ꯅꯥꯔꯕ ꯃꯤꯑꯣꯏꯁꯤꯡ ꯑꯁꯦ ꯀꯝꯃꯨꯅꯤꯇꯤ ꯕꯦꯁ ꯔꯤꯍꯦꯕꯁꯤ ꯀꯃꯥꯏꯅ ꯇꯧꯒꯅꯤ ꯗꯣꯛꯇꯔ? ꯈꯤꯇꯪ ꯇꯦꯟꯇꯪ ꯊꯝꯕꯤꯌꯨ꯫ ꯀꯝꯃ꯭ꯌꯨꯅꯤꯇꯤ ꯕꯦꯁ ꯑꯄ꯭ꯔꯣꯆꯁꯦ, ꯍꯥꯏꯕꯗꯤ ꯑꯩꯈꯣꯏꯒꯤ ꯌꯨꯒꯤ ꯃꯇꯥꯡꯗꯗꯤ, ꯁꯕꯁꯇꯦꯟꯁꯀꯤ ꯃꯇꯥꯡꯗꯗꯤ ꯌꯥꯝꯅ ꯏꯝꯄꯣꯔꯇꯦꯟꯠ ꯑꯣꯏ꯫ ꯍꯥꯏꯕꯗꯤ ꯑꯦꯅꯤ ꯁꯕꯁꯇꯦꯟꯁ ꯀꯣ, ꯌꯨ ꯑꯣꯔ ꯅꯠꯇ꯭ꯔꯒ ꯑꯦꯅꯤ ꯅꯤꯁꯥ, ꯗ꯭ꯔꯒꯁ ꯑꯣꯏꯔꯣ, ꯑꯦꯅꯤꯊꯤꯡ, ꯀꯦꯅꯥꯕꯤꯁ ꯍꯥꯏꯔꯣ, ꯌꯨꯒꯨꯝꯕ ꯁꯤꯒꯨꯝꯕꯒꯤ ꯀꯟꯗꯤꯁꯟꯁꯤꯗꯤ ꯗꯣꯛꯇꯔꯁ ꯈꯤꯇꯪꯒꯤ ꯔꯣꯜ ꯂꯩꯇꯦ꯫ ꯁꯣꯁꯥꯏꯇꯤ ꯑꯃꯒꯤ, ꯁꯃꯥꯖ ꯑꯃꯒꯤꯁꯨ ꯌꯥꯝ ꯆꯥꯎꯅ, ꯀꯝꯃ꯭ꯌꯨꯅꯤꯇꯤ ꯑꯃꯒꯤ ꯌꯥꯝ ꯆꯥꯎꯕ ꯔꯣꯜ ꯂꯩ꯫ ꯍꯥꯏꯕꯗꯤ ꯑꯩꯈꯣꯏꯒꯤ ꯁꯃꯥꯖꯁꯤꯗ ꯂꯩꯔꯤꯕ ꯏꯃꯥ ꯏꯕꯦꯟ, ꯃꯩꯔꯥ ꯄꯥꯏꯕꯤ, NGOꯁꯤꯡ ꯑꯣꯔ ꯌꯨꯠꯁꯤꯡ, ꯃꯈꯣꯏꯒꯤꯁꯨ ꯌꯥꯝ ꯆꯥꯎꯕ ꯊꯧꯔꯥꯡ ꯂꯩꯌꯦꯕ꯫ ꯍꯥꯏꯗꯤ ꯂꯩꯀꯥꯏ ꯂꯩꯀꯥꯏꯒꯤ ꯀ꯭ꯂꯕ ꯂꯩꯔꯤ, ꯃꯩꯔꯥ ꯄꯥꯏꯕꯤ ꯂꯩꯔꯤ, ꯃꯈꯣꯏꯅ ꯊꯥꯏꯅ ꯌꯨ ꯐꯥꯕ ꯈꯣꯠꯄ ꯇꯧꯅꯔꯝꯃꯤꯁꯦꯀꯣ꯫ ꯁꯤꯗꯩꯁꯤꯗ ꯑꯩꯈꯣꯏꯅ ꯗꯣꯛꯇꯔꯁ ꯈꯤꯇꯪꯅ ꯃꯥꯒꯤ ꯂꯥꯌꯦꯡꯕ ꯈꯤꯇꯪ ꯇꯧꯕꯁꯤꯅ ꯌꯨꯒꯤ ꯇ꯭ꯔꯤꯠꯃꯦꯟꯁꯦ ꯅꯠꯇꯦꯕ꯫ ꯑꯩꯈꯣꯏꯅ ꯀꯝꯃ꯭ꯌꯨꯅꯤꯇꯤꯁꯤꯗ ꯑꯩꯈꯣꯏꯒꯤ ꯇꯧꯔꯤꯁꯦ, ꯑꯩꯈꯣꯏꯒꯤ ꯔꯤꯍꯦꯕꯤꯂꯤꯇꯦꯁꯟ ꯁꯦꯟꯇꯔꯁ, ꯁꯤꯒꯨꯝꯕꯁꯤꯗꯁꯨ ꯑꯩꯈꯣꯏꯅ ꯍꯣꯁꯄꯤꯇꯥꯜꯗ ꯍꯟꯖꯟ ꯍꯟꯖꯟ ꯂꯥꯌꯦꯡꯉꯒꯁꯨ ꯍꯟꯖꯟ ꯍꯟꯖꯟꯅ ꯔꯤꯂꯦꯞꯁ ꯇꯥꯕ ꯑꯃ ꯌꯥꯎꯔꯤꯕ꯫ ꯔꯤꯂꯦꯞꯁ ꯇꯥꯕꯁꯦ ꯉꯁꯥꯏ ꯑꯩꯈꯣꯏꯅ ꯍꯥꯏꯗꯤ ꯈꯖꯤꯛ ꯈꯖꯤꯛꯇꯒꯤ ꯇꯥꯈꯤꯕ, ꯍꯥꯏꯗꯤ ꯀꯨꯝꯍꯩ ꯍꯔꯥꯎ ꯃꯥꯒꯤ ꯄꯤꯌꯔ ꯄ꯭ꯔꯦꯁꯔ ꯀꯥꯏꯅ ꯍꯥꯏ꯫ ꯁꯨꯃꯥꯏꯅ ꯇꯧꯕ ꯀꯟꯗꯤꯁꯟꯁꯦ ꯈꯖꯤꯛ ꯈꯖꯤꯛ ꯇꯣꯏꯅ ꯍꯟꯖꯟ ꯍꯟꯖꯟꯅ ꯇꯥꯈꯤꯕ ꯍꯥꯏꯇꯥꯔꯦ꯫ ꯍꯣꯏ꯫ ꯁꯤꯒꯨꯝꯕ ꯀꯟꯗꯤꯁꯟꯁꯦ ꯑꯩꯈꯣꯏꯅ ꯍꯣꯁꯄꯤꯇꯥꯜꯗ ꯂꯥꯌꯦꯡꯕ ꯉꯝꯃꯛꯇ꯭ꯔꯒꯗꯤ ꯃꯣꯏꯁꯦ ꯔꯤꯍꯦꯕ ꯁꯦꯟꯇꯔꯁꯒꯨꯝꯕ ꯑꯃꯗ ꯊꯝꯃꯒ, ꯔꯤꯍꯦꯕ ꯁꯦꯟꯇꯔꯁꯨ ꯂꯩꯕ ꯑꯩꯈꯣꯏꯒꯤ ꯀꯥꯎꯟꯁꯤꯂꯔꯁꯤꯡꯁꯤꯅ ꯃꯣꯏꯁꯦ ꯐꯖꯅ ꯀꯥꯎꯟꯁꯤꯜ ꯇꯧꯕꯤꯕ, ꯌꯨꯁꯦ ꯊꯛꯇꯅꯕ ꯑꯣꯔ ꯅꯠꯇ꯭ꯔꯒ ꯌꯨꯁꯦ ꯊꯛꯇꯅ ꯂꯩꯅꯕꯒꯤ ꯃꯣꯏꯗ ꯃꯣꯇꯤꯚꯦꯁꯟ ꯁꯦꯝꯒꯠꯍꯟꯕ, ꯑꯣꯔ ꯅꯠꯇ꯭ꯔꯒ ꯃꯣꯏꯗ ꯑꯩꯈꯣꯏꯒꯤ ꯌꯨ ꯌꯥꯎꯗꯅ ꯍꯤꯡꯕꯁꯦ ꯇꯝꯍꯟꯕꯤꯕ, ꯑꯣꯔ ꯅꯠꯇ꯭ꯔꯒ ꯃꯔꯛꯇꯨꯗ ꯑꯩꯈꯣꯏꯒꯤ ꯂꯩꯃꯤꯟꯅꯔꯤꯕ ꯌꯨ ꯊꯛꯄ ꯃꯣꯏ ꯃꯌꯥꯝ ꯑꯩꯈꯣꯏꯒꯤ ꯄꯨꯜꯂꯒ ꯂꯩꯃꯤꯟꯅꯔꯤꯕꯁꯤꯡꯁꯦ ꯑꯃꯒ ꯑꯃꯒ ꯃꯣꯏꯁꯦ ꯄꯨꯛꯅꯤꯡ ꯊꯧꯒꯠꯍꯜꯂꯒ, ꯁꯨꯃꯥꯏꯅ ꯑꯩꯈꯣꯏꯒꯤ ꯌꯨꯁꯇꯒꯤ, ꯅꯤꯁꯥꯁꯤꯗꯒꯤ ꯂꯥꯞꯊꯣꯛꯅꯕ ꯋꯦꯁ ꯃꯌꯥꯝ ꯑꯃ ꯃꯣꯏꯅ ꯇꯥꯛꯄꯤꯌꯦꯕ꯫ ꯍꯣꯏ꯫ ꯔꯤꯍꯦꯕ ꯁꯦꯟꯇꯔꯗꯁꯨ ꯌꯥꯝꯅ ꯃꯣꯏꯅꯁꯨ ꯌꯥꯝ ꯆꯥꯎꯕ ꯊꯧꯗꯥꯡ ꯂꯧꯋꯤ ꯍꯥꯏꯇꯥꯔꯦ꯫ ꯑꯗꯨꯅ not only doctors, not only staff ꯈꯤꯇꯪꯅ ꯅꯠꯇꯦ, ꯀꯝꯃ꯭ꯌꯨꯅꯤꯇꯤ ꯑꯃꯒꯤ ꯀꯣ, ꯁꯣꯁꯥꯏꯇꯤ ꯑꯃꯗ ꯀꯝꯃ꯭ꯌꯨꯅꯤꯇꯤ ꯑꯁꯤꯅꯁꯨ ꯌꯥꯝꯅ ꯆꯥꯎꯕ ꯔꯣꯜ ꯑꯃ ꯂꯧꯋꯤ ꯍꯥꯏꯇꯥꯔꯦ ꯅꯤꯁꯥꯒꯤ ꯃꯇꯥꯡꯗ꯫ ꯈꯨꯟꯅꯥꯏ ꯑꯁꯤꯗ ꯑꯔꯥꯟꯕ ꯅꯦꯔꯦꯇꯤꯚ ꯑꯃ ꯍꯥꯏꯖꯕ ꯇꯥꯔꯒꯗꯤ, ꯑꯩꯈꯣꯏꯒꯤ ꯃꯁꯤꯒꯤ ꯂꯥꯏꯅꯥ ꯑꯁꯤ ꯅꯠꯇꯕ ꯑꯇꯣꯞ ꯑꯇꯣꯞꯄ ꯂꯥꯏꯅꯥꯁꯤꯡ ꯅꯥꯔꯛꯄ ꯃꯇꯝꯗꯁꯨ ꯁꯥꯏꯀꯦꯇ꯭ꯔꯤ ꯑꯃ ꯑꯩꯈꯣꯏꯗ ꯂꯥꯌꯦꯡꯅꯕ ꯃꯇꯝꯗ ꯑꯩꯈꯣꯏꯒꯤ ꯃꯤꯌꯥꯝ ꯑꯁꯤꯅ ꯍꯥꯏꯖꯕ ꯇꯥꯔꯦ, ꯑꯔꯥꯟꯕ ꯃꯑꯣꯡꯗ ꯁꯟꯗꯣꯛꯄꯤꯕ, ꯉꯥꯎꯔꯕꯅꯤ ꯃꯍꯥꯛꯇꯤ, ꯋꯥꯈꯜ ꯆꯣꯏꯔꯕꯅꯤ ꯍꯥꯏꯔꯒ ꯑꯗꯣꯝ ꯅꯥꯀꯟꯗ ꯁꯨꯝ ꯆꯠꯈꯤꯕꯅ ꯃꯔꯝ ꯑꯣꯏꯔꯒ ꯑꯩꯈꯣꯏꯒꯤ ꯁꯥꯏꯀꯦꯇ꯭ꯔꯤꯗ ꯀꯟꯁꯜ ꯇꯧꯅꯤꯡꯕꯒꯤ ꯑꯄꯥꯝꯕꯁꯤꯁꯨ ꯌꯥꯝ ꯍꯟꯊꯔꯛꯄ, ꯑꯗꯨꯒ ꯇꯧꯕꯒꯤ ꯂꯦꯚꯦꯜꯁꯤꯁꯨ ꯌꯥꯝꯅ ꯅꯦꯝꯅ ꯂꯩꯕ꯫ ꯍꯥꯏꯔꯤꯕ ꯃꯇꯥꯡ ꯑꯁꯤꯗ ꯌꯧꯁꯤꯟꯖꯔꯛꯄ ꯃꯇꯝꯗꯗꯤ ꯑꯩꯈꯣꯏꯅ ꯀꯔꯤꯒꯨꯝꯕ ꯋꯥꯈꯜ ꯑꯃ, ꯀꯔꯤꯒꯨꯝꯕ ꯂꯝꯕꯤ ꯑꯃꯗ ꯑꯔꯥꯟꯕ ꯃꯥꯏꯀꯩꯗ ꯆꯠꯂꯨꯕ ꯃꯇꯝꯗ ꯑꯩꯈꯣꯏꯅꯁꯨ ꯑꯩꯈꯣꯏꯒꯤ ꯁꯣꯁꯥꯏꯇꯤꯁꯤꯗ ꯌꯥꯝꯅ ꯇꯣꯏꯅ ꯁꯤꯖꯤꯟꯅꯕ ꯋꯥꯍꯩ, ꯑꯩꯈꯣꯏ ꯗꯥꯛꯇꯔ ꯂꯦꯅꯤꯟꯗ ꯑꯃꯨꯛꯇꯪ ꯆꯠꯊꯣꯛꯎ, ꯂꯦꯅꯤꯟꯒꯤ ꯒꯨꯂꯤ ꯑꯗꯨꯝ ꯆꯥꯕꯤꯌꯨ, ꯃꯔꯩꯗꯨ ꯉꯝꯃꯛꯇ꯭ꯔꯀꯥꯟꯗ ꯍꯥꯏꯖꯕ ꯇꯥꯔꯦ꯫ ꯑꯗꯨꯅ ꯃꯔꯝ ꯑꯣꯏꯔꯒ ꯃꯁꯤꯒꯤ ꯑꯔꯥꯟꯕ ꯀꯟꯁꯦꯞ ꯑꯁꯤ ꯅꯥꯀꯟꯗ ꯊꯝꯈ꯭ꯔꯀꯥꯟꯗ ꯗꯣꯛꯇꯔꯒꯤ ꯁꯥꯏꯠꯇꯒꯤ ꯀꯔꯤ ꯀꯔꯝꯕ ꯃꯦꯁꯦꯖ, ꯑꯁꯤꯒꯨꯝꯕ ꯑꯔꯥꯟꯕ ꯑꯩꯈꯣꯏꯒꯤ ꯅꯦꯔꯦꯇꯤꯚ ꯑꯁꯤꯒꯤ ꯃꯥꯌꯣꯛꯇ ꯍꯥꯏꯖꯕ ꯇꯥꯔꯦ, ꯀꯔꯤ ꯀꯔꯝꯕ ꯃꯦꯁꯦꯖ ꯄꯤꯕꯤꯅꯤꯡꯉꯤ? ꯇꯦꯟꯇꯛꯅ ꯊꯝꯕꯤꯌꯨ꯫ ꯃꯁꯦ ꯌꯥꯝꯅ ꯀꯃꯟ ꯑꯣꯏ ꯑꯩꯈꯣꯏꯒꯤ ꯁꯣꯁꯥꯏꯇꯤꯗꯁꯨ, ꯁ꯭ꯇꯤꯜ ꯍꯧꯖꯤꯛꯁꯨ ꯂꯩꯔꯤ꯫ ꯃꯁꯦ ꯑꯩꯈꯣꯏꯅ ꯁ꯭ꯇꯤꯒꯃꯥ ꯍꯥꯏ꯫ ꯍꯣꯏ꯫ ꯍꯥꯏꯕꯗꯤ ꯃꯦꯟꯇꯦꯜ ꯏꯜꯅꯦꯁꯁꯦ ꯍꯧꯖꯤꯛ ꯊꯥꯏꯅꯗꯒꯤ ꯍꯥꯏꯔꯒꯗꯤ ꯌꯥꯝꯅ ꯐꯔꯦ꯫ ꯑꯗꯨ ꯑꯣꯏꯔꯒꯁꯨ ꯁ꯭ꯇꯤꯜ ꯈꯔ ꯍꯥꯏꯗꯕ ꯃꯐꯝ, ꯑꯣꯔ ꯏꯚꯟ ꯏꯝꯐꯥꯜ ꯃꯅꯨꯡꯗꯐꯥꯎꯁꯨ ꯁ꯭ꯇꯤꯜ ꯈꯔ ꯂꯩꯔꯤ꯫ ꯍꯣꯏ꯫ ꯁ꯭ꯇꯤꯒꯃꯥꯁꯦ꯫ ꯃꯦꯟꯇꯦꯜ ꯏꯜꯅꯦꯁꯁꯤꯁꯨ ꯑꯩꯈꯣꯏꯒꯤ ꯑꯇꯣꯞꯄ ꯑꯅꯥꯕ, ꯂꯥꯏꯛ ꯗꯥꯏꯕꯦꯇꯤꯁꯀꯨꯝꯕ, ꯑꯩꯈꯣꯏꯒꯤ BP ꯋꯥꯡꯕꯒꯤ ꯑꯅꯥꯕ, ꯁꯨꯃꯥꯏꯅ ꯑꯩꯈꯣꯏꯒꯤ ꯁꯦꯝ ꯑꯅꯥꯕ ꯃꯈꯜ ꯑꯃꯅꯦꯕ꯫ ꯍꯣꯏ꯫ ꯃꯁꯤ ꯑꯩꯈꯣꯏꯅ ꯏꯟꯚꯦꯁꯇꯤꯒꯦꯁꯟ, ꯍꯥꯏꯕꯗꯤ CT ꯁ꯭ꯀꯦꯟꯗ, MRIꯗ, ꯕ꯭ꯂꯗ ꯇꯦꯁꯇ ꯑꯝꯇ ꯎꯕ ꯉꯝꯗꯦ꯫ ꯀꯩꯒꯤꯅꯣ ꯍꯥꯏꯕ ꯃꯇꯝꯗ ꯑꯌꯥꯝꯕ ꯃꯦꯟꯇꯦꯜ ꯏꯜꯅꯦꯁ ꯅꯥꯕꯁꯤꯗꯤ ꯑꯩꯈꯣꯏꯒꯤ ꯁꯤꯡꯂꯤ ꯅꯥꯎꯔꯤꯗ ꯁꯣꯛꯍꯟꯕ ꯉꯥꯛꯇꯅꯦꯕ꯫ ꯑꯗꯨꯅ ꯁꯤꯡꯂꯤ ꯅꯥꯎꯔꯤꯒꯤꯗꯤ ꯇꯣꯈꯥꯏꯕ ꯇꯦꯁ ꯍꯥꯏꯕꯁꯦ ꯄꯥꯔꯇꯤꯀꯨꯂꯔ ꯍꯥꯏꯕ ꯂꯩꯇꯦꯕ꯫ ꯑꯗꯨꯅ ꯍꯣꯏ꯫ ꯃꯁꯤ ꯃꯁꯤꯒꯤꯗꯤ ꯑꯩꯈꯣꯏꯅ ꯋꯥꯔꯤ ꯋꯥꯇꯥꯏ ꯁꯥꯗꯣꯛꯑꯒ ꯃꯥꯒꯤ ꯋꯥꯈꯜꯂꯣꯟꯗ ꯈꯜꯂꯤꯁꯦ ꯀꯔꯤꯅꯣꯁꯦ ꯑꯩꯈꯣꯏꯅ ꯈꯪꯗꯣꯛꯑꯕ ꯃꯇꯨꯡꯗ ꯑꯩꯈꯣꯏꯅ ꯈꯪꯕ ꯉꯝꯃꯦꯕ꯫ ꯑꯗꯨꯅ ꯁꯦꯝ ꯃꯦꯟꯇꯦꯜ ꯗꯤꯁꯑꯣꯔꯗꯔꯁꯤꯁꯨ ꯑꯩꯈꯣꯏꯅ ꯑꯩꯈꯣꯏ ꯑꯇꯣꯞꯄ ꯁꯤꯁꯇꯦꯃꯤꯛ ꯗꯤꯖꯤꯖꯀꯤ ꯇꯥꯏꯞꯇꯀꯣ, ꯗꯥꯏꯕꯦꯇꯤꯁ ꯍꯥꯏꯕ ꯑꯇꯣꯞꯄ BP ꯋꯥꯡꯕ ꯑꯅꯥꯕꯁꯤꯒꯤ ꯇꯥꯏꯞꯇ ꯈꯜꯍꯟꯅꯤꯡꯉꯦ꯫ ꯀꯩꯒꯤꯅꯣ ꯍꯥꯏꯕ ꯃꯇꯝꯗ, ꯑꯦꯛꯖꯥꯝꯄꯜ ꯑꯣꯏꯅ ꯍꯥꯏꯕ ꯃꯇꯝꯗ, ꯃꯦꯟꯇꯦꯜ ꯏꯜꯅꯦꯁ ꯁꯝꯅ ꯍꯥꯏꯔꯕꯗ ꯑꯦꯟꯖꯥꯏꯇꯤ ꯅꯠꯇ꯭ꯔꯒ ꯗꯤꯄ꯭ꯔꯦꯁꯟ ꯍꯥꯏꯔꯣ, ꯁꯤꯒꯤ ꯃꯇꯝꯁꯤꯗꯁꯨ ꯑꯩꯈꯣꯏꯅ ꯌꯦꯡꯕꯗꯗꯤ ꯃꯤꯁꯦ ꯅꯣꯔꯃꯦꯜ ꯑꯣꯏꯗꯣꯏꯅꯦꯕ꯫ ꯕꯠ ꯃꯥꯒꯤ ꯄ꯭ꯔꯖꯦꯟꯇꯦꯁꯟ, ꯃꯥꯅ ꯉꯥꯡꯊꯣꯔꯛꯄ, ꯃꯥꯅ ꯇꯧꯊꯣꯔꯛꯄ, ꯃꯥꯒꯤ ꯕꯤꯍꯦꯕꯤꯌꯔꯁꯤꯗꯒꯤ, ꯃꯥꯅ ꯋꯥꯔꯤ ꯁꯥꯟꯅꯕꯗꯒꯤ ꯑꯩꯈꯣꯏꯅꯗꯤ ꯈꯪꯕ ꯉꯝꯗꯣꯏꯅꯦ꯫ ꯃꯤꯍꯨꯟ ꯆꯣꯡꯉꯦ ꯍꯥꯏꯔꯣ, ꯊꯕꯥꯛ ꯐꯨꯜꯂꯦ ꯍꯥꯏꯔꯣ, ꯄꯪꯀꯥꯎꯗ ꯀꯥꯎꯔꯦ ꯍꯥꯏꯔꯣ, ꯁꯨꯃꯥꯏꯅ ꯑꯩꯈꯣꯏꯅ ꯋꯥꯔꯤ ꯋꯥꯇꯥꯏ ꯁꯥꯔꯀꯥꯟꯗ ꯃꯥꯒꯤ ꯃꯅꯨꯡꯁꯤꯗ ꯑꯩꯈꯣꯏꯒꯤ ꯀꯦꯃꯤꯀꯦꯜꯁ ꯍꯥꯏꯇꯥꯔꯦ, ꯐꯠꯇꯕ ꯀꯦꯃꯤꯀꯦꯜ, ꯁ꯭ꯇ꯭ꯔꯦꯁ ꯍꯣꯔꯃꯣꯟ ꯀꯥꯏꯅ ꯃꯌꯥꯝ ꯂꯩꯀꯣ꯫ ꯑꯗꯨ ꯃꯁꯤ ꯑꯩꯈꯣꯏꯅ HPA axis, hypothalamus pituitary adrenal axis ꯍꯥꯏꯌꯦꯕ ꯑꯩꯈꯣꯏꯒꯤ ꯇꯔꯝꯗ꯫ ꯑꯗꯣ ꯃꯁꯤ ꯌꯥꯝꯅ ꯑꯦꯛꯁꯥꯏꯇꯦꯠ ꯑꯣꯏꯔꯛꯄ, ꯌꯥꯝ ꯍꯥꯏꯄꯔ ꯑꯦꯛꯇꯤꯚꯤꯇꯤ ꯑꯣꯏꯔꯛꯄꯗꯒꯤ ꯁ꯭ꯇ꯭ꯔꯦꯁ ꯍꯣꯔꯃꯣꯟꯁꯦ ꯌꯥꯝ ꯋꯥꯡꯅ ꯊꯥꯗꯣꯛꯑꯦꯕ꯫ ꯑꯗꯨꯅ ꯁ꯭ꯇ꯭ꯔꯦꯁ ꯍꯣꯔꯃꯣꯟꯁꯦ ꯍꯛꯆꯥꯡꯗ ꯑꯁꯨꯛꯀꯤ ꯃꯇꯤꯛ ꯐꯠꯇꯦ꯫ ꯁ꯭ꯇ꯭ꯔꯦꯁ ꯍꯣꯔꯃꯣꯟꯁꯤꯅ ꯑꯩꯈꯣꯏꯒꯤ ꯕ꯭ꯔꯦꯟꯁꯤꯗ, ꯍꯥꯏꯕꯗꯤ ꯑꯩꯈꯣꯏ ꯉꯁꯥꯏꯒꯤ ꯑꯩꯈꯣꯏꯒꯤ ꯃꯦꯃꯣꯔꯤꯒ ꯀꯟꯇ꯭ꯔꯣꯜ ꯇꯧꯔꯤꯕ ꯑꯦꯔꯤꯌꯥ ꯍꯥꯏꯇꯥꯔꯦ, ꯇꯦꯝꯄꯣꯔꯦꯜ ꯂꯣꯕꯇ ꯑꯩꯈꯣꯏꯒꯤ ꯍꯤꯄꯣꯀꯦꯝꯄꯁ ꯀꯥꯏꯅ ꯂꯩ꯫ ꯃꯁꯤꯗ ꯑꯩꯈꯣꯏꯅ ꯁ꯭ꯇ꯭ꯔꯦꯁ ꯍꯣꯔꯃꯣꯟꯁꯤꯅ ꯕ꯭ꯔꯦꯟꯁꯦ ꯈꯖꯤꯛ ꯈꯖꯤꯛ ꯁꯨꯝ ꯆꯥꯊꯣꯔꯛꯄ, ꯍꯥꯏꯕꯗꯤ ꯁꯝꯅ ꯍꯥꯏꯔꯕꯗ ꯀꯣꯂꯤꯡ ꯆꯥꯔꯛꯄ ꯍꯥꯏꯇꯥꯔꯦꯀꯣ꯫ ꯌꯥꯝꯅ ꯁꯤꯝꯄꯜ ꯑꯣꯏꯕ ꯇꯔꯝꯗ ꯁꯤꯡꯂꯤ ꯅꯥꯎꯔꯤꯁꯤꯡꯁꯦ ꯈꯖꯤꯛ ꯈꯖꯤꯛ ꯁꯨꯝ ꯆꯥꯊꯣꯔꯛꯄ, ꯑꯗꯨꯗꯒꯤ ꯑꯩꯈꯣꯏꯒꯤ ꯑꯇꯣꯞ ꯑꯇꯣꯞꯄ ꯈꯣꯡ ꯈꯨꯠꯇ ꯖꯤꯡ ꯖꯤꯡꯒ ꯂꯥꯎꯕ ꯁꯥꯔꯛꯏꯕ ꯈꯣꯠꯂꯛꯏꯕꯁꯤꯡꯁꯦ, ꯃꯁꯤ ꯑꯩꯈꯣꯏꯅ ꯕ꯭ꯂꯗ ꯇꯦꯁꯇ ꯎꯕ ꯅꯠꯇꯦꯕ꯫ ꯕꯠ ꯍꯣꯔꯃꯣꯟꯁꯦ, ꯁ꯭ꯇ꯭ꯔꯦꯁ ꯍꯣꯔꯃꯣꯟꯁꯤꯅ ꯇꯞꯅ ꯇꯞꯅ ꯁꯨꯝ ꯆꯥꯊꯣꯔꯛꯄ ꯈꯣꯠꯂꯛꯄ ꯃꯌꯥꯝ ꯑꯃ ꯊꯣꯛꯑꯦ꯫ ꯑꯗꯨꯗꯁꯨ ꯅꯠꯇꯅ ꯑꯩꯈꯣꯏꯒꯤ ꯌꯥꯝꯅ ꯋꯥꯈꯜ ꯄꯨꯛꯅꯤꯡ ꯅꯥꯔꯀꯥꯟꯗꯁꯨ ꯑꯩꯈꯣꯏꯒꯤ ꯆꯥꯕ ꯇꯨꯝꯗꯕ, ꯗꯥꯏꯔꯤꯌꯥ ꯇꯧꯕ, ꯀꯣꯟꯁꯇꯤꯄꯦꯁꯟ ꯇꯧꯕ, ꯍꯥꯏꯕꯗꯤ ꯑꯩꯈꯣꯏꯒꯤ ꯆꯈꯥꯎꯁꯤꯗ, ꯒꯠꯁꯤꯗ, ꯒꯠ ꯕ꯭ꯔꯦꯟ ꯑꯦꯛꯁꯤꯁ ꯍꯥꯏꯅ ꯂꯩ꯫ ꯃꯁꯤꯗꯩꯁꯤꯗ ꯑꯩꯈꯣꯏꯅ ꯑꯐꯕ ꯕꯦꯛꯇꯦꯔꯤꯌꯥ ꯃꯌꯥꯝ ꯑꯃ, ꯀꯣꯂꯥꯏ ꯃꯌꯥꯝ ꯑꯃ ꯀꯣ, ꯍꯥꯏꯕꯗꯤ ꯑꯩꯈꯣꯏꯒꯤ ꯃꯥꯏꯀ꯭ꯔꯣꯐ꯭ꯂꯣꯔꯥ ꯃꯌꯥꯝ ꯑꯃ, ꯑꯩꯈꯣꯏꯒꯤ ꯒꯠꯁꯤꯗ ꯚꯤꯇꯥꯃꯤꯟ ꯁꯨꯡꯕ ꯑꯐꯕ ꯃꯌꯥꯝ ꯑꯃꯁꯨ ꯌꯥꯎꯔꯤꯑꯕ꯫ ꯑꯗꯣ ꯉꯁꯥꯏꯒꯤ ꯁ꯭ꯇ꯭ꯔꯦꯁ ꯍꯣꯔꯃꯣꯟꯁꯤꯅ ꯃꯥꯁꯦ ꯑꯩꯈꯣꯏꯒꯤ ꯍꯥꯠꯇꯣꯔꯛꯄ, ꯑꯩꯈꯣꯏꯒꯤ ꯀꯥꯟꯅꯕ ꯕꯦꯛꯇꯦꯔꯤꯌꯥꯁꯤꯡꯁꯦ, ꯃꯍꯤꯛꯁꯤꯡꯁꯦ ꯍꯥꯠꯇꯣꯔꯛꯄꯗꯒꯤ ꯚꯤꯇꯥꯃꯤꯟꯁ ꯋꯥꯠꯁꯜꯂꯛꯄ, ꯚꯤꯇꯥꯃꯤꯟ B12 ꯋꯥꯠꯂꯛꯄ, then ꯈꯣꯡ ꯈꯨꯠꯇ ꯆꯣꯛꯊꯔꯛꯄ ꯈꯣꯠꯊꯔꯛꯄ ꯇꯧꯕ, ꯈꯣꯡ ꯍꯥꯝꯕ, ꯗꯥꯏꯔꯤꯌꯥ ꯇꯧꯔꯛꯄ, ꯁꯨꯃꯥꯏꯅ ꯃꯌꯥꯝ ꯑꯃ ꯇꯧꯋꯦꯕ꯫ ꯑꯗꯨꯅ ꯃꯦꯟꯇꯦꯜ ꯗꯤꯁꯑꯣꯔꯗꯔꯁꯤꯁꯨ ꯑꯇꯣꯞꯄ ꯑꯩꯈꯣꯏꯒꯤ ꯗꯥꯏꯕꯦꯇꯤꯁ ꯑꯣꯔ ꯅꯠꯇ꯭ꯔꯒ ꯍꯥꯏꯄꯔꯇꯦꯟꯁꯟꯁꯤꯒꯤ ꯇꯥꯏꯞꯇ ꯑꯩꯈꯣꯏꯅ ꯆꯞ ꯃꯥꯟꯅꯅ ꯃꯈꯣꯏꯁꯨ ꯍꯤꯗꯥꯛ ꯆꯥꯔꯀꯥꯟꯁꯤꯗ ꯑꯍꯦꯟꯕ ꯍꯣꯔꯃꯣꯟꯁ, ꯑꯍꯦꯟꯕ ꯑꯩꯈꯣꯏꯒꯤ ꯐꯠꯇꯕ ꯀꯦꯃꯤꯀꯦꯜꯁ ꯀꯩꯀꯩ ꯃꯌꯥꯝꯁꯦ ꯇꯞꯅ ꯇꯞꯅ ꯍꯟꯖꯤꯜꯂꯀꯥꯟꯗ ꯑꯩꯈꯣꯏꯒꯤ ꯁꯤꯡꯂꯤ ꯅꯥꯎꯔꯤꯁꯤꯡꯁꯦ ꯇꯞꯅ ꯇꯞꯅ ꯐꯔꯛꯇꯣꯏꯅꯦꯕ꯫ ꯑꯗꯨꯅ ꯁꯨꯃꯥꯏꯅ ꯃꯦꯟꯇꯦꯜ ꯗꯤꯁꯑꯣꯔꯗꯔꯁꯦ ꯅꯥꯔꯦ ꯍꯥꯏꯕꯒꯤ, ꯏꯀꯥꯏꯔꯦ ꯍꯥꯏꯕꯒꯤ ꯃꯍꯨꯠꯇ ꯑꯩ ꯁꯨꯃꯥꯏꯅ ꯇꯧꯔꯦ ꯍꯥꯏꯔꯒꯗꯤ ꯌꯥꯝ ꯊꯨꯅ ꯇꯥꯟꯅꯍꯧꯔꯒꯗꯤ ꯌꯥꯝ ꯊꯨꯅ ꯂꯥꯌꯦꯡꯕꯁꯨ ꯉꯝꯒꯅꯤ꯫ ꯑꯗꯨꯒ ꯑꯩꯈꯣꯏꯅ ꯑꯗꯨꯝ ꯍꯤꯗꯥꯛ ꯍꯤꯗꯥꯛ ꯆꯥꯔꯒ ꯂꯣꯏꯅ ꯅꯣꯔꯃꯦꯜꯗ ꯂꯥꯛꯍꯟꯕ ꯉꯝꯒꯅꯤꯕ꯫ ꯍꯣꯏ, ꯃꯇꯝꯒꯤ ꯈꯣꯡꯂꯩ ꯂꯦꯞꯇꯅ ꯆꯠꯈꯤꯕꯅ ꯑꯩꯈꯣꯏ ꯋꯥꯔꯤ ꯋꯥꯇꯥꯏ ꯁꯥꯟꯅꯕꯒꯤ ꯑꯔꯣꯏꯕ ꯃꯤꯀꯨꯞ ꯑꯗꯨꯁꯨ ꯌꯧꯁꯤꯜꯂꯛꯑꯦ, ꯗꯣꯛꯇꯔ꯫ ꯗꯣꯛꯇꯔ, ꯑꯔꯣꯏꯕ ꯑꯣꯏꯅ ꯑꯩꯈꯣꯏꯒꯤ ꯂꯩꯔꯤꯕ ꯃꯔꯨꯑꯣꯏꯅ ꯃꯅꯤꯄꯨꯔꯒꯤ ꯇꯣꯉꯥꯟ ꯇꯣꯉꯥꯟꯕ ꯁꯦꯛꯁꯟ ꯀꯝꯃ꯭ꯌꯨꯅꯤꯇꯤꯁꯤꯡꯒꯤ ꯑꯩꯈꯣꯏ ꯅꯍꯥ ꯑꯣꯏꯔꯤꯕ ꯃꯤꯑꯣꯏꯁꯤꯡ, ꯅꯨꯄꯥ ꯑꯃꯁꯨꯡ ꯅꯨꯄꯤꯁꯤꯡꯗ ꯗꯣꯛꯇꯔꯒꯤ ꯃꯥꯏꯀꯩꯗꯒꯤ ꯀꯔꯤ ꯀꯔꯝꯕ ꯄꯥꯎꯖꯦꯜ ꯄꯤꯕꯤꯅꯤꯡꯉꯤ? ꯇꯦꯟꯇꯛꯅ ꯊꯝꯕꯤꯌꯨ꯫ ꯑꯩꯅ ꯃꯌꯥꯝꯗ ꯄꯤꯖꯅꯤꯡꯕꯁꯦ, ꯌꯨ ꯊꯛꯄꯁꯦ ꯑꯩꯈꯣꯏꯒꯤ ꯃꯁꯥꯅ ꯂꯥꯛꯄꯁꯨ ꯌꯥꯎꯏ, ꯕꯠ ꯃꯔꯛꯇ ꯑꯩꯈꯣꯏꯒꯤ ꯑꯜꯀꯣꯍꯣꯜ ꯗꯤꯄꯦꯟꯗꯦꯟꯁ ꯁꯤꯟꯗ꯭ꯔꯣꯝꯗ ꯂꯥꯛꯄꯁꯦ ꯑꯩꯈꯣꯏ ꯃꯁꯥꯅ ꯅꯠꯇꯕꯤꯗ ꯅꯨꯄꯤꯅ "ꯑꯩꯒꯤ ꯅꯨꯄꯥꯁꯦ ꯌꯨ ꯑꯗꯨꯝ ꯊꯛꯑꯒ ꯂꯩ, ꯃꯉꯣꯟꯗ ꯐꯨꯕ ꯆꯩꯕ ꯇꯧꯔꯦ ꯈꯣꯠꯂꯦ" ꯍꯥꯏꯅ ꯁꯨꯃꯥꯏꯅ ꯆꯣꯏꯔꯣꯟ ꯄꯥꯔꯣꯟ ꯉꯥꯡꯉꯦ ꯈꯣꯠꯂꯦꯅ ꯁꯨꯃꯥꯏꯅ ꯍꯥꯏꯔꯛꯑꯒ ꯃꯌꯥꯝ ꯂꯥꯛꯄꯤꯕꯁꯨ ꯌꯥꯎꯋꯦꯕ꯫ ꯑꯗꯨꯅ ꯃꯁꯥꯅ ꯑꯩꯒꯤ ꯉꯁꯥꯏ ꯍꯥꯏꯖꯈꯤꯕ ꯑꯩꯈꯣꯏꯒꯤ ADSꯀꯤ ꯉꯁꯥꯏꯒꯤ ꯁꯤꯝꯇꯝꯁ ꯃꯌꯥꯝ ꯑꯃ, ꯋꯤꯗ꯭ꯔꯣꯋꯦꯜ ꯁꯤꯝꯇꯝꯁ, ꯇꯨꯝꯕ ꯌꯥꯗꯕ, ꯋꯥꯈꯜꯁꯦ ꯆꯔꯥꯡꯅꯕ ꯍꯧꯔꯛꯑꯦ, ꯑꯣꯔ ꯅꯠꯇ꯭ꯔꯒ ꯌꯨꯁꯤꯗ ꯑꯩꯁꯦ ꯇꯞ ꯇꯞꯅ ꯑꯦꯗꯤꯛ ꯆꯨꯔꯛꯑꯦ ꯍꯥꯏꯔꯒꯗꯤ, ꯌꯥꯝ ꯑꯊꯨꯕ ꯃꯇꯝꯗ ꯉꯁꯥꯏꯒꯤ ꯑꯩꯈꯣꯏꯒꯤ ꯃꯅꯥꯛ ꯅꯛꯄ ꯁꯥꯏꯀꯤꯌꯥꯇ꯭ꯔꯤꯁ ꯑꯣꯔ ꯅꯠꯇ꯭ꯔꯒ ꯁꯥꯏꯀꯣꯂꯣꯖꯤꯁ ꯀꯣ, ꯌꯥꯝ ꯊꯨꯅ ꯃꯦꯟꯇꯦꯜ ꯍꯦꯜꯊ ꯄ꯭ꯔꯣꯐꯦꯁꯅꯦꯂꯤꯁ ꯑꯃ ꯇꯥꯟꯅꯍꯧꯔꯒꯗꯤ, ꯑꯅꯥꯕꯁꯦ ꯑꯇꯣꯞꯄ ꯂꯥꯏꯑꯣꯡꯗ ꯑꯣꯜꯂꯛꯄꯒꯤ ꯆꯥꯡꯁꯦ ꯑꯩꯈꯣꯏꯅ ꯌꯥꯝ ꯊꯨꯅ ꯂꯥꯛꯁꯤꯜꯂꯝꯕ ꯉꯝꯍꯧꯅꯤꯕ꯫ ꯉꯁꯥꯏ ꯑꯩꯅ ꯍꯥꯏꯖꯈꯤꯕ ꯃꯦꯟꯇꯦꯜ ꯗꯤꯁꯑꯣꯔꯗꯔꯁꯦ, ꯍꯥꯏꯕꯗꯤ ꯁꯕꯁꯇꯦꯟꯁ ꯌꯨꯁ ꯃꯤꯗꯁꯨ ꯑꯗꯨꯝ ꯋꯥꯡꯉꯤ, ꯑꯗꯨꯒ ꯁꯕꯁꯇꯦꯟꯁ ꯌꯨꯁ ꯇꯧꯔꯛꯄꯁꯤꯅ ꯃꯦꯟꯇꯦꯜ ꯗꯤꯁꯑꯣꯔꯗꯔ ꯑꯣꯏꯔꯛꯄꯒꯤ ꯆꯥꯟꯁꯦꯁꯇꯁꯨ ꯌꯥꯝꯅ ꯋꯥꯡꯉꯦ꯫ ꯑꯗꯨꯅ ꯉꯟꯇꯥꯅ ꯂꯥꯌꯦꯡꯍꯧꯔꯒꯗꯤ ꯂꯣꯏꯅ ꯐꯕ ꯉꯥꯛꯇꯅꯤ꯫ ꯑꯗꯨꯅ ꯌꯥꯝ ꯊꯨꯅ ꯑꯩꯈꯣꯏꯅ ꯄ꯭ꯔꯣꯐꯦꯁꯅꯦꯜ ꯍꯦꯜꯞ ꯂꯧꯍꯟꯅꯤꯡꯉꯤ ꯑꯩꯒꯤ ꯁꯖꯦꯁꯟꯗ꯫ ꯌꯥꯝ ꯅꯨꯡꯉꯥꯏꯖꯩ꯫ ꯗꯣꯛꯇꯔꯒꯤ ꯆꯤꯜꯂꯕ ꯃꯇꯝ ꯀꯌꯥ ꯑꯃꯕꯨ ꯀꯥꯏꯊꯣꯛꯄꯤꯔꯒ ꯉꯁꯤ ꯑꯀꯥꯁꯕꯥꯅꯤ ꯏꯝꯐꯥꯜꯒꯤ ꯁ꯭ꯇꯨꯗꯤꯑꯣꯗ ꯂꯦꯡꯁꯤꯟꯕꯤꯔꯛꯇꯨꯅ ꯋꯥꯔꯤ ꯋꯥꯇꯥꯏ ꯁꯥꯟꯅꯕꯒꯤ ꯇꯥꯟꯖꯥ ꯄꯤꯕꯤꯕ ꯗꯣꯛꯇꯔꯕꯨ ꯑꯀꯥꯁꯕꯥꯅꯤ ꯏꯝꯐꯥꯜꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯊꯥꯒꯠꯆꯔꯤ꯫